ꯁꯔꯒꯗ ꯂꯩꯕ ꯏꯄꯥ ꯏꯁꯣꯔ, ꯅꯍꯥꯛꯅ ꯕꯣꯔ ꯄꯤꯕꯤꯗꯨꯅ ꯉꯁꯤ ꯑꯃꯨꯛ ꯑꯩꯈꯣꯏ ꯖꯨꯝ ꯀ꯭ꯂꯥꯎꯗ ꯃꯤꯇꯤꯡꯗ ꯏꯕꯨꯡꯉꯣ ꯅꯍꯥꯛꯀꯤ ꯋꯥꯄꯥꯎ ꯇꯥꯅꯅꯕ ꯊꯧꯔꯥꯡ ꯇꯧꯖꯔꯤ꯫ ꯏꯁꯣꯔ, ꯅꯍꯥꯛꯅ ꯕꯣꯔ ꯄꯤꯅꯕꯤꯌꯨ, ꯊꯋꯥꯏ ꯑꯁꯦꯡꯕꯅ ꯉꯁꯤꯒꯤ ꯁꯥꯔꯃꯣꯟ ꯑꯁꯤꯕꯨ ꯊꯕꯛ ꯇꯧꯕꯤꯌꯨ꯫ ꯋꯥꯄꯥꯎ ꯇꯥꯕꯤꯅꯒꯗꯧꯔꯤꯕ ꯑꯩꯈꯣꯏ ꯈꯨꯗꯤꯡꯃꯛꯀꯤ ꯃꯊꯛꯇ ꯏꯁꯣꯔ ꯅꯍꯥꯛꯅ ꯕꯣꯔ ꯄꯤꯅꯕꯤꯌꯨ ꯄ꯭ꯔꯚꯨ꯫ ꯍꯥꯏꯖ ꯅꯤꯖꯔꯤꯕ ꯈꯨꯗꯤꯡꯃꯛ ꯅꯆꯥꯅꯨꯄꯥ ꯄ꯭ꯔꯚꯨ ꯖꯤꯁꯨꯒꯤ ꯃꯤꯡꯗ ꯍꯥꯏꯖꯕꯅꯤ꯫ ꯑꯥꯃꯦꯟ꯫ ꯑꯥꯃꯦꯟ꯫ ꯍꯧꯖꯤꯛ ꯑꯣꯖꯥ ꯕꯤꯅꯣꯏꯒꯤ ꯃꯐꯝꯗ ꯃꯇꯝ ꯁꯤꯟꯅꯖꯔꯤ꯫ ꯃꯍꯥꯛ ꯂꯣꯏꯔꯒ ꯃꯄꯨꯏꯅ ꯑꯃꯨꯛ ꯏꯁꯩ ꯁꯛꯃꯤꯟꯅꯅꯕ ꯊꯧꯔꯥꯡ ꯇꯧꯕꯤꯌꯨ ꯍꯥꯏꯗꯨꯅ ꯔꯤꯀ꯭ꯋꯦꯁ ꯇꯧꯖꯕꯅꯤ꯫ ꯊꯧꯔꯝ ꯑꯁꯤꯗ ꯁꯔꯨꯛ ꯌꯥꯕꯤꯔꯤꯕ ꯏꯆꯤꯟ ꯏꯅꯥꯎ ꯑꯣꯖꯥꯁꯤꯡ ꯃꯌꯥꯝ ꯄꯨꯝꯅꯃꯛꯄꯨ ꯑꯩꯈꯣꯏꯒꯤ ꯀꯟꯕꯤ ꯃꯄꯨ ꯄ꯭ꯔꯚꯨ ꯖꯤꯁꯨꯒꯤ ꯃꯤꯡꯗ ꯈꯨꯔꯨꯝꯖꯔꯤ꯫ ꯊꯧꯔꯝ ꯑꯁꯤꯗ ꯏꯁꯣꯔꯒꯤ ꯋꯥꯍꯩ ꯈꯔ ꯃꯌꯥꯝꯗ ꯍꯥꯏꯗꯣꯛꯆꯕꯒꯤ ꯑꯆꯥꯕ ꯃꯇꯝ ꯐꯪꯖꯕꯁꯤꯗ ꯌꯥꯝꯅ ꯍꯔꯥꯎꯖꯩ, ꯏꯁꯣꯔꯕꯨ ꯊꯥꯒꯠꯆꯩ, ꯑꯗꯨꯒ ꯑꯩꯈꯣꯏꯒꯤ ꯍꯣꯁ ꯑꯣꯏꯕꯤꯔꯤꯕ ꯄꯥꯁꯇꯔ ꯕꯤꯖꯦꯟꯕꯨꯁꯨ ꯊꯥꯒꯠꯆꯕꯅꯤ꯫ ꯉꯔꯥꯡ ꯅꯨꯃꯤꯗꯥꯡ ꯈꯛꯇꯗ ꯉꯁꯤꯒꯤ ꯃꯇꯝꯁꯤ ꯑꯩꯉꯣꯟꯗ ꯄꯤꯅꯕꯤꯔꯦ ꯍꯥꯏꯕ ꯈꯪꯕꯅꯤ꯫ ꯉꯔꯥꯡ ꯖꯨꯝꯒꯤ ꯄ꯭ꯔꯣꯒ꯭ꯔꯥꯝ ꯂꯣꯏꯔꯕ ꯃꯇꯨꯡꯗ ꯑꯩ ꯈꯪꯖꯕꯅꯤ꯫ ꯑꯗꯨꯗ ꯑꯩꯅ ꯀꯔꯤ ꯁꯟꯗꯣꯛꯁꯤꯒꯦ ꯍꯥꯏꯅ ꯑꯗꯨꯝ ꯈꯜꯂꯦ꯫ ꯉꯔꯥꯡ ꯅꯨꯃꯤꯗꯥꯡꯁꯨ ꯊꯦꯡꯈ꯭ꯔꯕꯅꯤꯅ ꯊꯧꯔꯥꯡ ꯇꯧꯕꯒꯤ ꯃꯇꯝ ꯐꯪꯗꯦ꯫ ꯄꯨꯛꯅꯤꯡꯗ "ꯏꯄꯥ ꯏꯁꯣꯔ, ꯅꯪꯒꯤ ꯑꯅꯤꯡꯕ ꯑꯣꯏꯕꯤꯔꯣ" ꯍꯥꯏꯅ ꯁꯤꯟꯅꯔꯝꯃꯒ ꯇꯨꯝꯈ꯭ꯔꯦ꯫ ꯉꯁꯤ ꯑꯌꯨꯛ ꯍꯧꯒꯠꯂꯒ ꯃꯣꯔꯅꯤꯡ ꯗꯤꯚꯣꯁꯟ ꯌꯥꯎꯔꯨꯔꯦ꯫ ꯍꯜꯂꯛꯄꯗꯁꯨ ꯑꯩꯒꯤ ꯄꯨꯛꯅꯤꯡꯗ ꯑꯗꯨꯝ ꯂꯥꯛꯄꯁꯤ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯕ ꯑꯗꯨꯅꯤ꯫ ꯑꯩꯈꯣꯏ ꯃꯇꯝ ꯀꯨꯏꯅ ꯃꯌꯥꯝꯒꯤ ꯍꯥꯏꯖꯕꯤꯕꯒꯤ ꯃꯄꯥꯟꯅ ꯏꯁꯣꯔꯒꯤ ꯊꯧꯖꯥꯜꯗꯒꯤ ꯏꯁꯣꯔꯒꯤ ꯊꯧꯒꯜꯁꯨ ꯇꯧꯔꯛꯑꯦ꯫ ꯋꯥꯄꯥꯎꯁꯨ ꯐꯅ ꯌꯥꯝꯅ ꯁꯟꯗꯣꯛꯈ꯭ꯔꯦ꯫ ꯄꯥꯁꯇꯔꯁꯨ ꯑꯣꯏꯕꯅꯤꯅ ꯅꯣꯡꯃꯥꯏꯖꯤꯡ ꯈꯨꯗꯤꯡꯒꯤ ꯁꯟꯗꯣꯛꯏ꯫ ꯑꯗꯨꯒ ꯃꯔꯨꯑꯣꯏꯕ ꯄ꯭ꯔꯣꯒ꯭ꯔꯥꯝ ꯀꯌꯥꯗꯁꯨ ꯁꯟꯗꯣꯛꯆꯈ꯭ꯔꯦ꯫ ꯁꯥꯔꯃꯣꯟꯁꯤꯁꯨ ꯃꯌꯥꯝ ꯑꯃ ꯂꯩ ꯑꯩꯉꯣꯟꯗ, ꯑꯗꯨꯕꯨ ꯂꯥꯏꯆꯠ ꯂꯥꯛꯄꯗꯒꯤꯗꯤ ꯑꯩꯒꯤ ꯑꯂꯩꯕ ꯁꯥꯔꯃꯣꯟ ꯃꯌꯥꯝꯗꯣ ꯑꯃꯠꯇ ꯁꯟꯗꯣꯛꯄ ꯌꯥꯗꯦ꯫ ꯑꯩꯒꯤ ꯄꯨꯛꯅꯤꯡꯅ ꯁꯟꯗꯣꯛꯅꯤꯡꯗꯦ꯫ ꯂꯥꯏꯆꯠ ꯍꯥꯏꯕꯁꯤ ꯑꯩꯈꯣꯏꯒꯤ ꯄꯨꯟꯁꯤꯗꯗꯤ ꯍꯟꯗꯛꯀꯤꯁꯤꯅ ꯑꯍꯥꯟꯕꯅꯤ꯫ ꯍꯣꯏ, ꯂꯥꯏꯆꯠ ꯃꯆꯥ ꯃꯆꯥ ꯑꯦꯄꯤꯗꯥꯃꯤꯛꯀꯨꯝꯕꯗꯤ ꯊꯣꯛꯈ꯭ꯔꯦ, ꯑꯗꯨꯕꯨ ꯄꯦꯟꯗꯥꯃꯤꯛ ꯑꯣꯏꯕ, ꯃꯥꯂꯦꯝ ꯑꯄꯨꯟꯕꯒꯤ ꯑꯣꯏꯕꯁꯤꯗꯤ ꯑꯍꯥꯟꯕ ꯊꯦꯡꯅꯕꯅꯤꯅ, ꯃꯗꯨꯒ ꯆꯥꯟꯅꯕ ꯋꯥꯄꯥꯎꯁꯤ ꯀꯔꯤꯅꯣ ꯍꯥꯏꯅ ꯑꯗꯨꯝ ꯈꯜꯂꯦ꯫ ꯍꯧꯈꯤꯕ ꯆꯍꯤ ꯐꯥꯔꯁ ꯋꯦꯕ ꯂꯥꯛꯄꯗꯨꯗꯒꯤ ꯈꯔꯗꯤ ꯁꯟꯗꯣꯛꯈ꯭ꯔꯦ꯫ ꯍꯧꯖꯤꯛ ꯑꯃꯨꯛ ꯁꯦꯀꯦꯟ ꯋꯦꯕ ꯂꯥꯛꯄꯁꯤꯗ ꯃꯊꯪ ꯃꯊꯪ ꯁꯟꯗꯣꯛꯄꯒꯤ ꯃꯇꯝ ꯐꯪꯕꯁꯤꯗ ꯀꯔꯤꯅꯣ ꯁꯟꯗꯣꯛꯇꯣꯏꯁꯦ ꯍꯥꯏꯅ ꯌꯥꯝꯅ ꯈꯜꯂꯦ꯫ ꯑꯩꯒꯤ ꯄꯨꯛꯅꯤꯡꯗ ꯏꯁꯣꯔꯅ ꯁꯨꯝ ꯂꯩꯍꯟꯕꯤꯕ, ꯄꯤꯅꯕꯤꯕ ꯋꯥꯍꯩ ꯑꯗꯨꯗꯤ ꯉꯁꯤꯒꯤ ꯍꯤꯔꯝ ꯑꯣꯏꯅ ꯑꯩꯅ ꯈꯟꯗꯣꯛꯆꯕꯗꯨ, "ꯅꯅꯤꯡ ꯑꯣꯏꯕꯤꯌꯨ ꯄ꯭ꯔꯚꯨ ꯏꯁꯣꯔ" ꯍꯥꯏꯕꯗꯨꯅꯤ꯫ ꯃꯁꯤ ꯃꯌꯥꯝꯅꯁꯨ ꯈꯪꯉꯦ, ꯑꯩꯈꯣꯏꯅ ꯇꯣꯏꯅ ꯁꯛꯄ ꯏꯁꯩ ꯑꯃ, ꯑꯩꯈꯣꯏꯒꯤ ꯈ꯭ꯔꯤꯁꯇꯥꯟ ꯏꯁꯩ ꯂꯥꯏꯔꯤꯛ ꯅꯝꯕꯔ 159, "ꯅꯅꯤꯡ ꯑꯣꯏꯕꯤꯌꯨ ꯄ꯭ꯔꯚꯨ ꯏꯁꯣꯔ, ꯑꯩꯗꯤ ꯂꯩꯇꯥꯅꯤ ꯃꯄꯨ ꯅꯪꯅꯤ, ꯅꯍꯥꯛꯀꯤ ꯑꯄꯥꯝꯕ ꯁꯦꯝꯕꯤꯌꯨ, ꯑꯩ ꯆꯪꯖꯗꯨꯅ ꯉꯥꯏꯔꯤꯉꯩꯗ" ꯍꯥꯏꯕ ꯏꯁꯩꯗꯨꯗꯒꯤ ꯉꯁꯤꯒꯤ ꯍꯤꯔꯝꯁꯤ ꯑꯩꯅ ꯂꯧꯊꯣꯛꯆꯕꯅꯤ꯫ ꯃꯁꯤꯒꯤ ꯏꯁꯩꯁꯦ ꯑꯗꯨꯝ ꯂꯩ, ꯑꯩ ꯏꯁꯩ ꯁꯛꯄ ꯀꯌꯥ ꯍꯩꯇ꯭ꯔꯁꯨ ꯉꯁꯤꯗꯤ ꯐꯅ ꯌꯥꯝ ꯁꯛꯈ꯭ꯔꯕꯅꯤ꯫ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯔꯤꯕ ꯏꯁꯩꯁꯤ ꯅꯨꯄꯤ ꯑꯃꯅ ꯏꯔꯝꯕꯅꯤ꯫ ꯅꯨꯄꯤꯗꯨꯒꯤ ꯃꯃꯤꯡ ꯑꯗꯤꯂꯥꯏꯗꯦ ꯑꯦ ꯄꯣꯂꯥꯔꯗ ꯀꯧꯏ꯫ ꯃꯥꯁꯤ ꯌꯥꯝ ꯃꯃꯤꯡ ꯆꯠꯄ ꯅꯨꯄꯤ ꯑꯃꯅꯤ꯫ ꯃꯥꯅ ꯊꯥꯒꯠ ꯏꯁꯩ 100ꯗꯒꯤ ꯍꯦꯟꯅ ꯏꯔꯝꯃꯤ꯫ ꯃꯥꯁꯤ 1862ꯗ ꯄꯣꯛꯑꯒ 1934ꯗ ꯂꯩꯈꯤꯗꯕꯅꯤ꯫ ꯃꯥꯅ ꯏꯁꯩꯁꯤ 1902ꯗ ꯏꯈꯤꯕꯅꯤ꯫ ꯑꯗꯨꯕꯨ ꯐꯣꯡꯗꯣꯛꯇꯗꯅ, ꯁꯨꯔ ꯄꯥꯟꯗꯗꯅ, ꯁꯛꯇꯗꯅ ꯆꯍꯤ 5 ꯂꯩꯔꯕ ꯃꯇꯨꯡꯗ 1907ꯗ ꯁꯨꯔ ꯄꯥꯜꯂꯒ ꯑꯍꯥꯟꯕ ꯑꯣꯏꯅ ꯁꯛꯈꯤꯕꯅꯤ, ꯐꯣꯡꯈꯤꯕꯅꯤ꯫ ꯁꯨꯔ ꯄꯥꯟꯕꯤꯕꯗꯨ ꯖꯣꯔꯖ ꯁꯤ ꯁ꯭ꯇꯦꯕꯤꯟꯁ ꯀꯧꯏ꯫ ꯃꯥꯅ ꯁꯨꯔ ꯄꯥꯜꯂꯕ ꯃꯇꯨꯡꯗ ꯇ꯭ꯌꯨꯟꯗꯨꯒꯤ ꯃꯃꯤꯡ ꯑꯣꯏꯅ ꯂꯤꯔꯤꯛꯁ ꯏꯕꯤꯔꯛꯄ ꯁꯩꯔꯦꯡꯕ ꯄꯣꯂꯥꯔꯗꯀꯤ ꯃꯃꯤꯡ ꯂꯧꯔꯒ ꯑꯗꯤꯂꯥꯏꯗꯦ, ꯃꯥꯒꯤ ꯐꯥꯔꯁ ꯅꯦꯝꯗꯨ ꯂꯧꯔꯒ ꯑꯗꯤꯂꯥꯏꯗꯦ ꯍꯥꯏꯅ ꯁꯤꯒꯤ ꯇ꯭ꯌꯨꯟꯁꯤꯒꯤ ꯃꯃꯤꯡꯁꯨ ꯊꯣꯟꯕꯅꯤ꯫ ꯃꯥꯅ ꯑꯁꯤꯒꯤ ꯏꯁꯩꯁꯤ ꯀꯃꯥꯏꯅ ꯇꯧꯅ ꯏꯈꯤꯕꯅꯣ ꯍꯥꯏꯕꯗꯨ ꯈꯤꯇꯪ ꯑꯩ ꯃꯌꯥꯝꯗ ꯍꯥꯏꯗꯣꯛꯆꯒꯦ, ꯃꯌꯥꯝꯅꯁꯨ ꯈꯪꯕꯤꯔꯝꯕ ꯌꯥꯏ꯫ ꯃꯈꯣꯏ ꯍꯧꯖꯤꯛꯀꯤ ꯑꯗꯤꯂꯥꯏꯗꯦ ꯑꯦ ꯄꯣꯂꯥꯔꯗꯁꯤ ꯏꯁꯣꯔꯒꯤ ꯊꯧꯒꯜ ꯌꯥꯝ ꯊꯋꯥꯏ ꯌꯥꯎꯖꯕ, ꯏꯁꯣꯔ ꯆꯦꯠꯅ ꯊꯥꯖꯕ ꯅꯨꯄꯤꯅꯤ꯫ ꯄ꯭ꯔꯥꯔꯊꯅꯥ ꯃꯤꯇꯤꯡꯁꯤ ꯇꯣꯏꯅ ꯇꯧꯏ, ꯄ꯭ꯔꯦꯌꯔ ꯁꯔꯚꯤꯁꯁꯦ꯫ ꯅꯣꯡꯃꯗꯤ ꯃꯈꯣꯏ ꯄ꯭ꯔꯥꯔꯊꯅꯥ ꯇꯧꯃꯤꯟꯅꯕ ꯃꯇꯝꯗ ꯌꯥꯝꯅ ꯑꯍꯟ ꯑꯣꯏꯔꯕꯤ ꯅꯨꯄꯤ ꯑꯃꯅ ꯃꯥꯒꯤ ꯃꯅꯥꯛꯇ ꯐꯝꯃꯗꯨꯅ ꯄ꯭ꯔꯥꯔꯊꯅꯥ ꯇꯧꯕꯁꯤ ꯃꯥꯅ ꯇꯥꯕ꯫ ꯑꯗꯣ ꯃꯥꯒꯤ ꯄ꯭ꯔꯥꯔꯊꯅꯥꯗꯨ ꯀꯃꯥꯏꯅ ꯇꯧꯒꯦ ꯍꯥꯏꯗ, ꯄ꯭ꯔꯥꯔꯊꯅꯥꯗꯨꯒꯤ ꯃꯔꯛꯇ ꯃꯥꯅ ꯍꯥꯏꯔꯛꯄ ꯑꯃ ꯌꯥꯎꯕꯁꯤ, "ꯅꯪꯒꯤ ꯑꯄꯥꯝꯕꯗꯨ ꯑꯩꯈꯣꯏꯗ ꯇꯧꯕꯤꯌꯨ, ꯀꯔꯤꯝ ꯀꯥꯏꯗꯦ, ꯅꯪꯒꯤ ꯑꯄꯥꯝꯕꯗꯨ ꯇꯧꯕꯤꯌꯨ ꯏꯄꯥ ꯏꯁꯣꯔ, ꯑꯩꯈꯣꯏꯒꯤ ꯄꯨꯟꯁꯤ ꯑꯁꯤꯗ ꯅꯪꯒꯤ ꯑꯅꯤꯡꯕꯗꯣ ꯇꯧꯕꯤꯌꯨ" ꯍꯥꯏꯅ ꯄ꯭ꯔꯥꯔꯊꯅꯥ ꯇꯧꯕ꯫ ꯃꯗꯨꯗ ꯑꯗꯤꯂꯥꯏꯗꯦꯒꯤ ꯄꯨꯛꯅꯤꯡꯁꯦ ꯁꯣꯛꯈꯤꯕ, ꯃꯥꯅ ꯑꯅꯧꯕ ꯄꯔꯥ ꯑꯃ ꯐꯪꯖꯈꯤꯕ꯫ ꯑꯩꯈꯣꯏꯒꯤ ꯄ꯭ꯔꯥꯔꯊꯅꯥꯁꯤꯗ ꯏꯁꯣꯔꯒꯤ ꯑꯅꯤꯡꯕ ꯇꯧꯕꯤꯅꯅꯕ ꯑꯩꯈꯣꯏꯅ ꯍꯥꯏꯕꯁꯤ ꯀꯌꯥꯒꯤ ꯃꯇꯤꯛ ꯃꯔꯨ ꯑꯣꯏꯕꯅꯣ ꯍꯥꯏꯕꯁꯤ ꯃꯥꯅ ꯈꯟꯈꯤꯕꯅꯤ꯫ ꯃꯗꯨꯒꯤ ꯅꯨꯃꯤꯗꯥꯡ ꯑꯗꯨꯃꯛꯇꯗ ꯁꯤꯒꯤ ꯏꯁꯩꯁꯤ ꯃꯥꯅ ꯏꯈꯤꯕꯅꯤ ꯍꯥꯏ꯫ ꯑꯗꯨꯒ ꯃꯥꯒꯤ ꯏꯁꯩꯁꯤ ꯕꯦꯁ ꯇꯧꯕ ꯕꯥꯏꯕꯜꯒꯤ ꯚꯔꯁ ꯑꯗꯨꯗꯤ ꯖꯦꯔꯦꯃꯤꯌꯥ ꯄꯟꯗꯨ 18, ꯄꯗ 3ꯗꯒꯤ 6ꯅꯤ꯫ ꯑꯩꯈꯣꯏꯒꯤ ꯏꯁꯩ ꯂꯥꯏꯔꯤꯛꯇ ꯖꯦꯁꯌꯥꯒꯤ ꯍꯥꯞꯄꯅꯤ, ꯑꯗꯨꯒ ꯀꯌꯥ ꯆꯥꯟꯅꯗꯦ꯫ ꯃꯥꯅ ꯁꯤꯒꯤ ꯏꯁꯩꯁꯤ ꯏꯕ ꯃꯇꯝꯗ ꯕꯦꯁ ꯇꯧꯈꯤꯕ ꯕꯥꯏꯕꯜꯒꯤ ꯚꯔꯁꯇꯨꯗꯤ ꯖꯦꯔꯦꯃꯤꯌꯥ ꯄꯟꯗꯨ 18, ꯄꯗ 3ꯗꯒꯤ 6ꯅꯤ꯫ ꯑꯗꯨꯅ ꯍꯧꯖꯤꯛꯀꯤ ꯃꯇꯝꯁꯤ ꯄꯦꯟꯗꯦꯃꯤꯛꯀꯤ ꯃꯇꯝꯅꯤ꯫ ꯃꯤ ꯄꯨꯝꯅꯃꯛ ꯄꯨꯛꯅꯤꯡ ꯋꯥꯅꯔꯕ, ꯃꯤꯄꯥꯏꯅꯔꯕ, ꯌꯥꯝꯅ ꯋꯥꯅꯔꯕ, ꯀꯤꯅꯔꯕ ꯃꯇꯝꯅꯤ꯫ ꯑꯗꯨꯅ ꯑꯁꯤꯒꯨꯝꯕ ꯃꯇꯝꯁꯤꯗ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯅ ꯑꯩꯈꯣꯏꯅ ꯍꯥꯏꯒꯗꯧꯔꯤꯕ, ꯑꯩꯈꯣꯏꯒꯤ ꯄ꯭ꯔꯥꯔꯊꯅꯥꯗꯁꯨ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯅ ꯑꯩꯈꯣꯏꯅ ꯇꯧꯒꯗꯧꯔꯤꯕ ꯑꯁꯤ ꯀꯌꯥꯒꯤ ꯃꯇꯤꯛ ꯃꯔꯨ ꯑꯣꯏꯕꯅꯣ ꯍꯥꯏꯕꯁꯤ ꯑꯩꯒꯤ ꯄꯨꯛꯅꯤꯡꯗ ꯀꯟꯅ ꯂꯥꯛꯏ꯫ ꯃꯗꯨ ꯑꯩ ꯈꯖꯤꯛꯇꯪ ꯁꯤꯌꯔ ꯇꯧꯖꯒꯦ꯫ ꯑꯩꯈꯣꯏꯒꯤ ꯕꯥꯏꯕꯜ ꯁꯥꯁꯇ꯭ꯔꯁꯤꯅ, ꯕꯥꯏꯕꯜ ꯁꯥꯁꯇ꯭ꯔꯁꯤ ꯑꯩꯈꯣꯏꯅ ꯅꯩꯅꯕ ꯃꯇꯝꯗ ꯑꯩꯈꯣꯏꯒꯤ ꯏꯁꯣꯔꯁꯤꯅ ꯃꯥꯒꯤ ꯑꯅꯤꯡꯕ ꯇꯧꯕꯁꯤ ꯌꯥꯝ ꯄꯥꯝꯃꯤ꯫ ꯕꯥꯏꯕꯜ ꯁꯥꯁꯇ꯭ꯔꯅꯁꯨ ꯏꯁꯣꯔꯒꯤ ꯑꯅꯤꯡꯕ ꯇꯧꯅꯅꯕ ꯑꯩꯈꯣꯏꯗ ꯀꯟꯅ ꯏꯟꯁꯤꯟꯕꯤ꯫ ꯑꯔꯤꯕ ꯋꯥꯔꯦꯞꯅꯕꯗꯒꯤ ꯍꯧꯗꯨꯅ ꯑꯅꯧꯕ ꯋꯥꯔꯦꯞꯅꯕ ꯐꯥꯎꯕꯗ ꯑꯩꯈꯣꯏꯅ ꯏꯁꯣꯔꯒꯤ ꯑꯅꯤꯡꯕ ꯇꯧꯅꯅꯕ ꯕꯥꯏꯕꯜ ꯁꯥꯁꯇ꯭ꯔꯁꯤꯅ ꯀꯟꯅ ꯑꯩꯈꯣꯏꯗ ꯏꯟꯁꯤꯟꯕꯤꯕꯅꯤ꯫ ꯑꯗꯨꯕꯨ ꯇꯥꯏꯕꯪꯄꯥꯟꯁꯤꯗ ꯑꯩꯈꯣꯏꯅ ꯌꯦꯡꯉꯗꯤ ꯏꯁꯣꯔꯒꯤ ꯑꯅꯤꯡꯕ ꯀꯔꯤꯅꯣ ꯍꯥꯏꯕ ꯈꯪꯗꯕ ꯃꯤꯁꯨ ꯌꯥꯝꯅ ꯂꯩꯔꯤ꯫ ꯑꯗꯒꯤ ꯏꯁꯣꯔꯒꯤ ꯑꯅꯤꯡꯕ ꯀꯔꯤꯅꯣ ꯈꯪꯂꯁꯨ ꯇꯧꯗꯕ, ꯇꯧꯅꯤꯡꯗꯕ, ꯇꯧꯕ ꯉꯝꯗꯕ ꯃꯤꯁꯨ ꯃꯌꯥꯝ ꯑꯃ ꯂꯩ꯫ ꯉꯁꯤꯒꯤ ꯅꯨꯃꯤꯠ ꯑꯁꯤꯗ ꯉꯁꯤ ꯊꯧꯔꯝꯁꯤꯗ ꯁꯔꯨꯛ ꯌꯥꯔꯤꯕ, ꯌꯥꯎꯔꯤꯕ ꯑꯩꯈꯣꯏ ꯃꯌꯥꯝꯁꯤꯗꯤ ꯏꯁꯣꯔꯒꯤ ꯑꯅꯤꯡꯕ ꯁꯣꯏꯗꯅ ꯈꯪꯉꯝꯒꯅꯤ ꯍꯥꯏꯅ ꯈꯜꯂꯤ꯫ ꯑꯩꯈꯣꯏ ꯏꯁꯣꯔ ꯊꯥꯖꯕ ꯃꯆꯥ ꯉꯥꯛꯇꯅꯤ꯫ ꯑꯗꯨꯕꯨ ꯑꯩꯈꯣꯏꯅ ꯈꯪꯂꯤꯕ ꯏꯁꯣꯔꯒꯤ ꯑꯅꯤꯡꯕꯗꯣ ꯑꯩꯈꯣꯏꯅ ꯇꯧꯔꯤꯕ꯭ꯔꯥ? ꯏꯁꯣꯔꯒꯤ ꯑꯅꯤꯡꯕ ꯑꯄꯥꯝ ꯃꯇꯨꯡ ꯏꯟꯅ ꯑꯩꯈꯣꯏꯒꯤ ꯈ꯭ꯔꯤꯁꯇꯥꯟ ꯄꯨꯟꯁꯤꯁꯤ ꯂꯦꯜꯂꯤꯕ꯭ꯔꯥ? ꯑꯩꯈꯣꯏꯒꯤ ꯅꯣꯡꯃ ꯅꯣꯡꯃꯒꯤ ꯄꯨꯟꯁꯤ ꯑꯁꯤꯗ ꯑꯩꯈꯣꯏꯅ ꯈꯪꯂꯤꯕ ꯏꯁꯣꯔꯒꯤ ꯑꯅꯤꯡꯕꯗꯨ ꯑꯩꯈꯣꯏꯅ ꯇꯧꯔꯤꯕ꯭ꯔꯥ ꯍꯥꯏꯕꯁꯤ ꯏꯁꯥꯅ ꯏꯁꯥꯗ ꯋꯥꯍꯪ ꯍꯪꯖꯕ ꯃꯇꯝꯅꯤ꯫ ꯑꯗꯨꯅ ꯉꯁꯤꯒꯤ ꯍꯤꯔꯝꯁꯦ ꯑꯩ ꯌꯥꯝ ꯃꯔꯨ ꯑꯣꯏ ꯍꯥꯏꯅ ꯈꯜꯂꯦ꯫ ꯍꯤꯔꯝꯁꯦ ꯌꯥꯝ ꯇꯦꯟ ꯇꯦꯟꯅ ꯄꯣꯏꯟ ꯃꯉꯥ ꯊꯣꯛꯅ ꯍꯥꯏꯗꯣꯛꯅꯅꯕ ꯊꯧꯔꯥꯡ ꯇꯧꯖꯒꯦ꯫ ꯏꯍꯥꯟ ꯍꯥꯟꯕꯗꯗꯤ ꯏꯁꯥꯒꯤ ꯑꯅꯤꯡꯕ ꯇꯧꯕ ꯍꯥꯏꯕꯁꯤꯒꯤ ꯃꯍꯩꯗꯤ ꯄꯥꯞ꯫ ꯃꯤꯑꯣꯏꯕꯅ ꯃꯁꯥꯒꯤ ꯑꯅꯤꯡꯕ ꯇꯧꯕꯒꯤ ꯃꯍꯩꯗꯤ ꯑꯇꯩ ꯀꯔꯤꯁꯨ ꯅꯠꯇꯦ, ꯄꯥꯞ꯫ ꯃꯁꯤ ꯑꯩꯈꯣꯏ ꯃꯤꯑꯣꯏꯕꯁꯤꯅ ꯅꯪꯒꯤ ꯑꯅꯤꯡꯕ ꯇꯧꯕ ꯃꯊꯧ ꯇꯥꯗꯦ, ꯑꯩꯒꯤ ꯄꯨꯟꯁꯤꯅꯤ, ꯑꯩꯒꯤ ꯑꯅꯤꯡꯕ ꯇꯧꯒꯗꯣꯔꯤꯅꯤ ꯍꯥꯏꯕꯁꯦ ꯑꯩꯈꯣꯏ ꯌꯥꯝ ꯍꯥꯏꯒꯜꯂꯤ꯫ ꯑꯩꯈꯣꯏꯒꯤ ꯋꯥꯈꯜꯂꯣꯟꯁꯦ ꯏꯁꯥꯒꯤ ꯑꯅꯤꯡꯕ ꯇꯧꯕ ꯑꯁꯤ ꯑꯣꯏꯅ ꯇꯧꯕ꯫ ꯑꯗꯣ ꯕꯥꯏꯕꯜ ꯁꯥꯁꯇ꯭ꯔꯗ ꯑꯩꯈꯣꯏꯅ ꯌꯦꯡꯉꯗꯤ ꯑꯦꯗꯦꯟ ꯏꯪꯈꯣꯜꯗꯒꯤ ꯍꯧꯗꯨꯅ ꯏꯁꯣꯔꯅ ꯃꯥꯒꯤ ꯑꯅꯤꯡꯕ ꯇꯧꯅꯅꯕ ꯍꯥꯏ꯫ ꯑꯗꯨꯕꯨ ꯃꯤꯑꯣꯏꯕꯅꯗꯤ ꯏꯁꯣꯔꯒꯤ ꯑꯅꯤꯡꯕꯗꯣ ꯇꯧꯗꯗꯅ ꯃꯁꯥꯒꯤ ꯑꯅꯤꯡꯕ ꯇꯧꯅꯅꯕ ꯑꯁꯨꯝ ꯍꯣꯠꯅꯩ꯫ ꯑꯗꯨꯅ ꯕꯥꯏꯕꯜ ꯁꯥꯁꯇ꯭ꯔꯁꯨ ꯃꯊꯪ ꯃꯊꯪ ꯑꯔꯤꯕ ꯋꯥꯔꯦꯞꯅꯕꯗꯒꯤ ꯍꯧꯗꯨꯅ ꯑꯩꯈꯣꯏꯅ ꯌꯦꯡꯉꯗꯤ ꯑꯩꯈꯣꯏ ꯃꯤꯑꯣꯏꯕꯒꯤ ꯌꯥꯝꯅ ꯆꯥꯎꯕ ꯑꯁꯣꯏꯕ ꯑꯃꯗꯤ ꯑꯩꯈꯣꯏꯕꯨ ꯁꯦꯝꯕꯤꯕ, ꯉꯥꯛ ꯁꯦꯟꯕꯤꯔꯤꯕ, ꯂꯣꯏꯅꯕꯤꯔꯤꯕ ꯏꯁꯣꯔ ꯑꯗꯨꯒꯤ ꯑꯅꯤꯡꯕ ꯇꯧꯕ ꯅꯠꯇꯅ ꯑꯩꯈꯣꯏ ꯏꯁꯥꯒꯤ ꯑꯅꯤꯡꯕ ꯇꯧꯕꯁꯤ ꯑꯩꯈꯣꯏ ꯃꯤꯑꯣꯏꯕꯒꯤ ꯌꯥꯝꯅ ꯆꯥꯎꯕ ꯑꯁꯣꯏꯕ ꯑꯃ ꯑꯣꯏꯅ ꯂꯩꯔꯤ꯫ ꯑꯦꯗꯦꯟ ꯏꯪꯈꯣꯜꯗ ꯑꯩꯈꯣꯏꯅ ꯌꯦꯡꯁꯤ, ꯅꯤꯡꯁꯤꯡꯃꯤꯟꯅꯁꯤ꯫ ꯏꯁꯣꯔꯅ ꯑꯥꯗꯝ ꯑꯃꯁꯨꯡ ꯏꯚꯀꯤ ꯃꯐꯝꯗ ꯍꯥꯏꯕꯤꯈꯤꯕꯗꯨ, "ꯅꯈꯣꯏꯅ ꯑꯇꯩ ꯎ ꯄꯨꯝꯅꯃꯛꯇꯒꯤ ꯃꯍꯩ ꯍꯦꯛꯂꯒ ꯆꯥꯕ ꯌꯥꯏ, ꯑꯗꯨꯕꯨ ꯑꯐ ꯐꯠꯇꯒꯤ ꯂꯧꯁꯤꯡꯒꯤ ꯎ ꯄꯥꯝꯕꯤ ꯑꯁꯤꯒꯤ ꯃꯍꯩꯗꯤ ꯅꯈꯣꯏꯅ ꯆꯥꯕ ꯌꯥꯔꯣꯏ" ꯍꯥꯏꯅ ꯏꯁꯣꯔꯅ ꯍꯥꯏꯕꯅꯤ꯫ ꯃꯗꯨ ꯏꯁꯣꯔꯒꯤ ꯑꯅꯤꯡꯕꯅꯤ꯫ ꯑꯗꯨꯕꯨ ꯏꯚꯇꯨꯅ ꯀꯩꯗꯧꯏ? ꯏꯁꯣꯔꯒꯤ ꯑꯅꯤꯡꯕꯗꯣ ꯃꯥꯅ ꯈꯪꯗꯕ ꯅꯠꯇꯦ, ꯈꯪꯉꯦ꯫ "ꯑꯦ, ꯃꯁꯤ ꯎꯁꯦ ꯆꯥꯔꯨꯅꯨ ꯍꯥꯏꯕꯅꯤꯀꯣ, ꯆꯥꯕ ꯌꯥꯗꯦꯀꯣ" ꯍꯥꯏꯕꯁꯤ ꯃꯥ ꯈꯪꯗꯕ ꯅꯠꯇꯦ, ꯈꯪꯉꯦ꯫ ꯑꯗꯨꯕꯨ ꯃꯥꯅ ꯏꯁꯣꯔꯒꯤ ꯑꯅꯤꯡꯕ ꯇꯧꯕꯒꯤ ꯃꯍꯨꯠꯇ ꯃꯁꯥꯒꯤ ꯑꯅꯤꯡꯕꯗꯣ ꯇꯧꯅꯤꯡꯗꯨꯅ ꯃꯗꯨ ꯇꯧꯕꯗꯨ ꯃꯥꯒꯤꯗꯃꯛ ꯑꯐꯕꯅꯤ, ꯀꯥꯟꯅꯕꯅꯤ ꯍꯥꯏꯅ ꯃꯥꯅ ꯈꯟꯕꯗꯒꯤ ꯏꯁꯣꯔꯅ ꯆꯥꯔꯨꯅꯨ ꯍꯥꯏꯕ ꯎꯍꯩꯗꯨ ꯍꯦꯛꯑꯒ ꯆꯥꯊꯣꯛꯑꯦ꯫ ꯑꯗꯩ ꯃꯥ ꯈꯛꯇ ꯅꯠꯇꯅ ꯑꯗꯝꯕꯨꯁꯨ ꯃꯥꯅ ꯆꯥꯅꯕ ꯀꯟꯅ ꯀꯟꯚꯤꯟꯁ ꯇꯧꯔꯦ, ꯀꯟꯅ ꯏꯟꯁꯤꯜꯂꯦ꯫ ꯑꯗꯝꯕꯨꯁꯨ ꯃꯥꯅ ꯊꯦꯝꯗꯣꯛꯑꯦ꯫ ꯑꯗꯩ ꯑꯗꯝꯅꯁꯨ ꯏꯁꯣꯔꯒꯤ ꯑꯅꯤꯡꯕꯗꯣ ꯈꯪꯅ ꯈꯪꯅ, ꯆꯥꯔꯨꯅꯨ ꯍꯥꯏꯅ ꯏꯁꯣꯔꯅ ꯍꯥꯏꯕꯅꯤꯀꯣ ꯍꯥꯏꯕꯁꯤ ꯈꯪꯅ ꯈꯪꯅ ꯎꯍꯩꯗꯣ ꯆꯥꯊꯣꯛꯑꯦ꯫ ꯃꯗꯨꯒꯤ ꯃꯍꯩ ꯀꯔꯤꯅꯣ ꯑꯩꯈꯣꯏ ꯂꯣꯏꯅ ꯈꯪꯉꯤ꯫ ꯏꯁꯣꯔꯒꯤ ꯑꯅꯤꯡꯕꯒꯤ ꯋꯥꯡꯃꯗ ꯃꯈꯣꯏꯅ ꯂꯩꯗꯨꯅ ꯃꯁꯥꯒꯤ ꯑꯅꯤꯡꯕ ꯇꯧꯕꯗꯒꯤ ꯃꯈꯣꯏ ꯄꯥꯞꯇ ꯈꯨꯗꯤ ꯊꯤꯈꯤ꯫ ꯑꯗꯝ ꯑꯃꯁꯨꯡ ꯏꯚ, ꯑꯗꯝ ꯄꯥꯞꯇ ꯈꯨꯗꯤ ꯊꯤꯔꯦ꯫ ꯃꯗꯨꯒꯤ ꯃꯔꯝꯅ ꯉꯁꯤ ꯑꯩꯈꯣꯏꯁꯨ ꯄꯥꯞ ꯆꯦꯟꯕ ꯃꯤ ꯑꯣꯏꯔꯤ꯫ ꯏꯁꯣꯔꯒꯤ ꯑꯅꯤꯡꯕ ꯇꯧꯗꯕ, ꯏꯁꯣꯔꯒꯤ ꯑꯅꯤꯡꯕꯒꯤ ꯃꯥꯌꯣꯛꯇ ꯂꯩꯕ, ꯏꯁꯥꯒꯤ ꯑꯅꯤꯡꯕ ꯇꯧꯕ ꯍꯥꯏꯕꯁꯤ ꯀꯌꯥꯒꯤ ꯃꯇꯤꯛ ꯀꯤꯅꯤꯡꯉꯥꯏꯒꯤ ꯃꯁꯛꯅꯣ, ꯀꯌꯥꯒꯤ ꯃꯇꯤꯛ ꯑꯋꯥꯕꯒꯤ ꯃꯁꯛꯅꯣ ꯍꯥꯏꯕꯁꯤ ꯃꯩꯍꯧꯔꯣꯟꯗꯒꯤ, ꯑꯦꯗꯦꯟ ꯏꯪꯈꯣꯜꯗꯒꯤ ꯍꯧꯅ ꯉꯥꯏꯍꯥꯛ ꯉꯥꯏꯕꯤꯌꯨ, ꯅꯦꯠꯋꯥꯛ꯫ ꯁꯥꯎꯟ ꯀꯔꯤꯝ ꯑꯣꯖꯥ, ꯂꯣꯏ ꯇꯠꯅꯈ꯭ꯔꯕ꯭ꯔꯣ? ꯃꯈꯣꯜ ꯑꯝꯇ ꯇꯥꯈꯤꯗ꯭ꯔꯦꯗ꯫ ꯂꯩ, ꯂꯩ꯫ ꯂꯩꯗꯤ ꯂꯩꯅꯔꯤ꯫ ꯊꯣꯛꯂꯛꯇ꯭ꯔꯦ꯫ Hello, hello. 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 ꯑꯩ ꯈꯣꯟꯖꯦꯜ ꯇꯥꯔꯕꯣ? ꯃꯌꯥꯝ ꯇꯥꯔꯝꯃꯅꯤꯀꯣ? ꯃ꯭ꯌꯨꯠꯇ ꯊꯝꯕꯤꯌꯨ, ꯃ꯭ꯌꯨꯠꯇ ꯍꯦꯜꯂꯣ꯫ ꯃ꯭ꯌꯨꯠꯇ ꯂꯩꯇꯕ ꯃꯤ ꯌꯥꯝ ꯂꯩꯔꯦ, ꯃ꯭ꯌꯨꯠꯇ ꯊꯝꯕꯤꯌꯨ꯫ ꯑꯩꯒꯤ ꯈꯣꯟꯖꯦꯜ ꯇꯥꯕ꯭ꯔꯥ? ꯇꯥꯏꯌꯦ, ꯇꯥꯏꯌꯦ, ꯍꯧꯖꯤꯛ꯫ ꯑꯗꯨꯗꯤ ꯑꯃꯨꯛ ꯃꯈꯥ ꯆꯠꯊꯁꯤꯀꯣ꯫ ꯃꯌꯥꯝ ꯉꯥꯛꯄꯤꯒꯅꯤ꯫ ꯇꯥꯔꯦ, ꯇꯥꯔꯦ꯫ ꯑꯩꯒꯤ ꯀꯅꯦꯛꯁꯟꯁꯤ ꯉꯥꯏꯍꯥꯛ ꯃꯥꯡꯉꯨꯔꯦ꯫ ꯑꯃꯨꯛ ꯌꯥꯔꯦ꯫ ꯃꯈꯥ ꯆꯠꯊꯔꯁꯤ꯫ ꯑꯗꯨꯝ ꯍꯥꯏꯅ ꯑꯦꯗꯦꯟ ꯏꯪꯈꯣꯜꯗꯒꯤ ꯍꯧꯔꯗꯨꯅ ꯃꯤꯑꯣꯏꯕꯅ ꯃꯁꯥꯒꯤ ꯑꯅꯤꯡꯕ ꯇꯧꯕ, ꯏꯁꯣꯔꯒꯤ ꯑꯅꯤꯡꯕꯗꯨ ꯃꯈꯣꯏꯅ ꯇꯧꯗꯕꯗꯒꯤ ꯄꯥꯞꯇ ꯈꯨꯗꯤ ꯊꯤꯈ꯭ꯔꯦ, ꯑꯩꯈꯣꯏꯕꯨꯁꯨ ꯄꯥꯞ ꯆꯦꯟꯕ ꯃꯤ ꯑꯣꯏꯍꯜꯂꯦ꯫ ꯑꯗꯨꯝ ꯍꯥꯏꯅ ꯏꯁꯔꯥꯌꯦꯜ ꯃꯆꯥꯁꯤꯡꯗꯒꯤ ꯑꯃꯨꯛ ꯑꯩꯈꯣꯏꯅ ꯌꯦꯡꯉꯁꯨ, ꯏꯁꯔꯥꯌꯦꯜ ꯃꯆꯥꯁꯤꯡ ꯑꯗꯨ ꯏꯖꯤꯞꯇ ꯃꯤꯅꯥꯏ ꯅꯩꯊꯥꯡ ꯑꯣꯏꯗꯨꯅ ꯑꯋꯥꯕ ꯈꯥꯡꯗꯨꯅ ꯂꯩꯔꯕ ꯃꯇꯨꯡꯗ, ꯏꯁꯣꯔꯅ ꯅꯨꯡꯁꯤꯕꯤꯗꯨꯅ ꯃꯈꯣꯏꯒꯤ ꯑꯋꯥꯕꯗꯨ ꯀꯣꯛꯄꯤꯗꯨꯅ ꯏꯖꯤꯞꯇꯒꯤ ꯃꯈꯣꯏꯕꯨ ꯄꯨꯊꯣꯛꯄꯤꯔꯛꯈꯤꯕꯅꯤ꯫ ꯃꯈꯣꯏꯒꯤ ꯑꯋꯥꯕ ꯄꯨꯝꯅꯃꯛ ꯀꯣꯛꯄꯤꯔꯦ, ꯃꯤꯅꯥꯏ ꯅꯩꯊꯥꯡ ꯀꯣꯛꯄꯤꯔꯦ, ꯑꯗꯒꯤ ꯏꯁꯣꯔꯅ ꯃꯈꯣꯏꯗ ꯋꯥꯔꯦꯝꯅꯕ ꯁꯦꯝꯕꯤꯔꯦ, ꯌꯥꯊꯪ 10 ꯄꯤꯕꯤꯔꯦ꯫ ꯅꯈꯣꯏꯕꯨ ꯏꯖꯤꯞꯇꯒꯤ ꯄꯨꯊꯣꯛꯄꯤꯔꯛꯈꯤꯕꯗꯨ ꯁꯨꯛꯀꯥꯎ ꯀꯥꯎꯒꯅꯨꯀꯣ ꯍꯥꯏꯅ ꯃꯈꯣꯏꯗ ꯏꯟꯁꯤꯟꯕꯤꯔꯦ꯫ ꯑꯗꯨꯕꯨ ꯂꯩꯀꯪꯂꯥꯗ ꯃꯈꯣꯏꯅ ꯑꯩꯈꯣꯏꯅ ꯃꯈꯣꯏꯒꯤ ꯄꯨꯟꯁꯤꯗꯣ ꯌꯦꯡꯉꯗꯤ, ꯃꯈꯣꯏꯅ ꯂꯣꯏꯅ ꯀꯥꯎꯊꯣꯛꯈ꯭ꯔꯦ꯫ ꯏꯁꯣꯔꯒꯤ ꯑꯅꯤꯡꯕ ꯀꯔꯤꯅꯣ ꯍꯥꯏꯕꯗꯣ ꯃꯈꯣꯏꯅ ꯈꯟꯗꯦ꯫ ꯃꯈꯣꯏ ꯍꯛꯆꯥꯡꯒꯤ ꯑꯣꯏꯕ ꯍꯔꯥꯎꯕ ꯅꯨꯡꯉꯥꯏꯕ ꯊꯤꯗꯨꯅ ꯃꯈꯣꯏꯒꯤ ꯑꯄꯥꯝꯕ ꯃꯇꯨꯡ ꯏꯟꯅ ꯃꯈꯣꯏꯒꯤ ꯑꯅꯤꯡꯕ ꯇꯧꯗꯨꯅ ꯂꯩ꯫ ꯑꯗꯨꯅ ꯏꯁꯣꯔꯅ ꯍꯟꯅ ꯍꯟꯅ ꯃꯈꯣꯏꯕꯨ ꯋꯥꯔꯛꯈꯤꯕꯅꯤ꯫ ꯃꯈꯣꯏꯒꯤ ꯃꯊꯛꯇ ꯏꯁꯣꯔꯅ ꯁꯥꯎꯈꯤꯕꯅꯤ꯫ ꯑꯗꯒꯤ ꯅꯤꯡꯊꯧ ꯁꯣꯜꯒꯤ ꯄꯨꯟꯁꯤꯗꯒꯤꯁꯨ ꯑꯩꯈꯣꯏꯅ ꯎꯕ ꯐꯪꯉꯤ꯫ ꯏꯁꯔꯥꯌꯦꯜꯒꯤ ꯏꯍꯥꯟ ꯍꯥꯟꯕ ꯅꯤꯡꯊꯧ ꯁꯣꯜꯁꯤ ꯏꯁꯣꯔꯅ ꯃꯥꯏꯆꯧ ꯁꯃꯨꯑꯦꯜꯕꯨ ꯁꯤꯖꯤꯟꯅꯔꯒ ꯃꯉꯣꯟꯗ ꯈꯪꯍꯟꯕꯤꯔꯦ, ꯑꯃꯥꯂꯦꯛꯁꯤꯡꯒꯤ ꯃꯊꯛꯇ ꯂꯥꯟꯗꯥꯔꯨꯆꯣ, ꯃꯈꯣꯏꯅ ꯏꯁꯔꯥꯌꯦꯜ ꯃꯆꯥꯁꯤꯡꯗ ꯌꯥꯝꯅ ꯑꯌꯦꯠꯄ ꯑꯄꯟꯕ ꯄꯤꯈꯤ꯫ ꯑꯩꯒꯤ ꯀꯅꯦꯛꯁꯟ ꯇꯠꯄ ꯅꯠꯇꯦ, ꯖꯨꯝꯗꯒꯤ ꯇꯧꯔꯛꯏꯅꯦ, ꯃꯣꯏ ꯉꯥꯏꯍꯥꯛꯇꯤ ꯀꯛꯊꯠꯂꯦ꯫ ꯌꯥꯝ ꯅꯨꯡꯉꯥꯏꯇ꯭ꯔꯦ꯫ ꯃꯣꯏ ꯅꯣꯇꯤꯁ ꯑꯃ ꯍꯦꯛ ꯂꯥꯛꯏ, ꯀꯔꯤ ꯍꯥꯏꯅꯣ ꯈꯪꯗꯦ꯫ ꯃꯈꯥ ꯆꯠꯊꯁꯤ꯫ ꯇꯥꯔꯦ, ꯇꯥꯔꯦ꯫ ꯑꯗꯨꯗꯒꯤ ꯅꯤꯡꯊꯧ ꯁꯣꯜꯗꯨ ꯑꯃꯥꯂꯦꯛꯁꯤꯡꯒꯤ ꯃꯊꯛꯇ ꯂꯥꯟꯗꯥꯔꯨꯅꯕ ꯏꯁꯣꯔꯅ ꯊꯥꯕꯤꯔꯦ꯫ ꯃꯥꯏꯆꯧ ꯁꯃꯨꯑꯦꯜꯕꯨ ꯁꯤꯖꯤꯟꯅꯔꯒ ꯃꯉꯣꯟꯗ ꯂꯥꯟ ꯆꯠꯅꯅꯕ ꯈꯪꯍꯟꯕꯤꯔꯦ꯫ ꯃꯗꯨꯗ ꯏꯁꯣꯔꯅ ꯍꯥꯏꯕꯁꯤ, ꯅꯤꯡꯊꯧꯗꯒꯤ ꯍꯧꯔꯗꯨꯅ ꯅꯨꯄꯤ ꯑꯉꯥꯡ ꯐꯥꯎꯕ ꯈꯥꯛꯇꯅ ꯂꯣꯏꯅ ꯍꯥꯠꯇꯣꯛꯎ, ꯁꯥ ꯁꯟꯁꯨ ꯂꯣꯏꯅ ꯍꯥꯠꯇꯣꯛꯎ ꯍꯥꯏꯅ ꯏꯁꯣꯔꯅ ꯍꯥꯏꯈꯤꯕꯅꯤ꯫ ꯂꯥꯟ ꯆꯠꯂꯦ, ꯃꯈꯣꯏꯅ ꯂꯥꯟ ꯉꯝꯃꯦ, ꯑꯗꯨꯕꯨ ꯁꯣꯜꯅ ꯏꯁꯣꯔꯒꯤ ꯑꯅꯤꯡꯕꯗꯨ ꯃꯥꯅ ꯈꯪꯅ ꯈꯪꯅ ꯇꯧꯗꯗꯨꯅ ꯃꯁꯥꯒꯤ ꯑꯅꯤꯡꯕ ꯇꯧꯔꯦ꯫ ꯑꯇꯩ ꯂꯣꯏꯅ ꯍꯥꯠꯇꯣꯛꯑꯒ ꯅꯤꯡꯊꯧ ꯑꯒꯥꯒꯇꯣ ꯃꯥꯅ ꯐꯥꯔꯒ ꯂꯥꯟꯐꯥ ꯑꯣꯏꯅ ꯄꯨ ꯂꯥꯛꯑꯦ꯫ ꯑꯗꯨꯗꯒꯤ ꯁꯥ ꯁꯟ ꯐꯥꯎ ꯂꯣꯏꯅ ꯍꯥꯠꯇꯣꯛꯎ ꯍꯥꯏꯈ꯭ꯔꯒ, ꯃꯌꯥꯡ ꯀꯪꯕ ꯃꯁꯥ ꯐꯠꯇꯕꯁꯤꯡꯗꯣ ꯍꯥꯠꯇꯣꯛꯑꯒ ꯃꯁꯥ ꯃꯎ ꯐꯕ ꯖꯥꯎ, ꯍꯥꯃꯦꯡ, ꯁꯟꯁꯤꯡꯗꯣ ꯂꯣꯏꯅ ꯄꯨꯔ ꯂꯥꯛꯑꯦ꯫ ꯑꯗꯨꯗ ꯏꯁꯣꯔ ꯌꯥꯝ ꯁꯥꯎꯈꯤꯕ꯫ ꯅꯤꯡꯊꯧ ꯁꯣꯜꯒꯤ ꯄꯨꯟꯁꯤꯗꯁꯨ, ꯏꯁꯔꯥꯌꯦꯜꯒꯤ ꯏꯍꯥꯟ ꯍꯥꯟꯕ ꯅꯤꯡꯊꯧ ꯁꯣꯜꯒꯤ ꯄꯨꯟꯁꯤꯗꯁꯨ ꯏꯁꯣꯔꯒꯤ ꯑꯅꯤꯡꯕ ꯈꯪꯅ ꯈꯪꯅ ꯇꯧꯗꯕ, ꯃꯁꯥꯒꯤ ꯑꯅꯤꯡꯕ ꯇꯧꯕ, ꯃꯥꯅ ꯐꯩ ꯍꯥꯏꯅ ꯈꯟꯕꯗꯨ ꯇꯧꯕꯁꯦ ꯑꯩꯈꯣꯏꯅ ꯎꯕ ꯐꯪꯉꯤ꯫ ꯑꯗꯨꯗ ꯃꯥꯒꯤ ꯅꯤꯡꯊꯧꯐꯝꯗꯨ ꯆꯦꯂꯦꯟꯖ ꯇꯧꯈꯤꯕꯅꯤ ꯏꯁꯔꯥꯌꯦꯜ ꯃꯆꯥꯁꯤꯡꯗꯁꯨ꯫ ꯏꯁꯣꯔꯅꯁꯨ ꯃꯥꯒꯤ ꯅꯤꯡꯊꯧꯐꯝꯗꯒꯤ ꯂꯧꯊꯣꯛꯀꯅꯤ ꯍꯥꯏꯅ ꯐꯥꯎꯕ ꯃꯉꯣꯟꯗ ꯋꯥꯔꯅꯤꯡ ꯇꯧꯈꯤ꯫ ꯑꯗꯨ ꯃꯥꯅꯗꯤ ꯀꯃꯥꯏ ꯈꯨꯝꯃꯤ? "ꯃꯁꯤ ꯑꯩꯅ ꯂꯧꯒꯦ, ꯑꯩꯅ ꯆꯥꯒꯦ ꯍꯥꯏꯅ ꯄꯨꯔꯛꯄ ꯅꯠꯇꯦ, ꯏꯁꯣꯔꯒꯤ ꯃꯐꯝꯗ ꯏꯔꯥꯠꯄꯣꯠ ꯑꯣꯏꯅ ꯀꯠꯅꯅꯕ ꯑꯩꯅ ꯄꯨꯔꯛꯄꯅꯤ"꯫ ꯃꯥꯅ ꯈꯜꯂꯤꯗꯣ ꯐꯕ, ꯃꯥꯒꯤ ꯋꯥꯈꯜꯗꯒꯤꯗꯤ ꯌꯥꯝ ꯆꯨꯝꯕ꯫ ꯑꯗꯨꯕꯨ ꯏꯁꯣꯔꯅ ꯑꯩꯉꯣꯟꯗ ꯏꯔꯥꯠꯄꯣꯠ ꯑꯣꯏꯅ ꯀꯠꯅꯅꯕ ꯄꯨꯔꯛꯎ ꯍꯥꯏꯅ ꯍꯥꯏꯗꯦ ꯍꯥꯏꯅ ꯏꯁꯣꯔꯅꯗꯤ ꯃꯉꯣꯟꯗ ꯍꯥꯏꯕ꯫ ꯑꯗꯨꯅ ꯀꯔꯤꯒꯨꯝꯕ ꯃꯇꯝꯗꯗꯤ ꯑꯩꯈꯣꯏ ꯃꯤꯑꯣꯏꯕꯒꯤ ꯋꯥꯈꯜꯗꯒꯤ ꯃꯁꯤ ꯐꯒꯅꯤ ꯍꯥꯏꯅ ꯈꯟꯕꯁꯦ ꯏꯁꯣꯔꯒꯤ ꯑꯅꯤꯡꯕꯒꯤ ꯋꯥꯡꯃꯗ ꯂꯩꯕꯁꯨ ꯌꯥꯏ꯫ ꯑꯗꯨꯅ ꯃꯇꯝ ꯄꯨꯝꯅꯃꯛꯇ ꯏꯁꯣꯔꯒꯤ ꯑꯅꯤꯡꯕ ꯑꯄꯥꯝꯕꯁꯤ ꯀꯔꯤꯅꯣ ꯍꯥꯏꯕꯁꯤ ꯑꯩꯈꯣꯏꯅ ꯈꯟꯕ ꯌꯥꯝꯅ ꯃꯔꯨ ꯑꯣꯏꯕꯅꯤ꯫ ꯑꯗꯩ ꯑꯔꯤꯕ ꯋꯥꯔꯦꯞꯅꯕꯗꯒꯤ ꯑꯃꯨꯛ ꯄꯨꯔꯣꯍꯤꯠ ꯑꯥꯔꯣꯟꯒꯤ ꯃꯆꯥꯅꯤꯄꯥ ꯑꯅꯤ ꯃꯌꯥꯝꯅꯁꯨ ꯈꯪꯉꯤ, ꯅꯥꯗꯥꯕꯀ ꯑꯕꯤꯍꯨꯒꯗꯨ ꯃꯄꯥ ꯑꯥꯔꯣꯟꯒꯤ ꯃꯍꯨꯠ ꯁꯤꯟꯗꯨꯅ ꯅꯤꯡꯅꯁꯪꯗ ꯊꯧꯒꯜ ꯆꯪꯉꯦ꯫ ꯑꯗꯨꯏꯗꯨꯗ ꯏꯁꯣꯔꯅ ꯃꯈꯣꯏꯗ ꯅꯤꯌꯣꯝ ꯀꯥꯅꯣꯟ ꯂꯣꯏ ꯄꯤꯕꯤꯔꯦ, ꯀꯃꯥꯏ ꯀꯃꯥꯏ ꯄꯨꯔꯣꯍꯤꯠꯀꯤ ꯊꯕꯛ ꯇꯧꯗꯣꯏꯅꯣ ꯍꯥꯏꯅ꯫ ꯑꯗꯨ ꯏꯁꯣꯔꯅ ꯁꯨꯍꯥꯏ ꯍꯥꯏꯗꯕ, ꯃꯣꯏꯅ ꯑꯍꯦꯟꯕ ꯇꯧꯁꯜꯂꯦ꯫ ꯈꯥꯡ ꯑꯆꯧꯕꯁꯤꯗ ꯙꯨꯞꯀ ꯊꯥꯔꯒ ꯄꯨꯔꯥ ꯃꯣꯏ ꯇꯧꯈꯠꯂꯛꯄꯗꯨꯗ ꯏꯁꯣꯔꯁꯦ ꯌꯥꯝ ꯁꯥꯎꯔꯦ꯫ ꯑꯗꯨꯅ ꯃꯗꯨꯁꯨ ꯅꯥꯗꯥꯕꯀ ꯑꯕꯤꯍꯨꯒꯅ ꯈꯜꯂꯤꯁꯦ, ꯏꯁꯣꯔꯒꯤ ꯑꯅꯤꯡꯕ, ꯏꯁꯣꯔꯒꯤ ꯑꯄꯥꯝꯕꯁꯦ ꯅꯠꯇꯅ ꯃꯈꯣꯏꯒꯤ ꯑꯅꯤꯡꯕ ꯑꯄꯥꯝꯕ ꯃꯇꯨꯡ ꯏꯟꯅ ꯁꯨꯃꯥꯏꯅ ꯇꯧꯔꯗꯤ ꯍꯦꯟꯅ ꯐꯖꯅꯤ ꯍꯥꯏꯅ ꯈꯟꯕꯒꯤ ꯃꯑꯣꯡꯗ ꯃꯣꯏꯅ ꯇꯧꯔꯛꯄꯗꯨ ꯏꯁꯣꯔꯅ ꯌꯥꯈꯤꯗꯕ, ꯃꯈꯣꯏ ꯄꯨꯟꯁꯤ ꯃꯥꯡꯈꯤ, ꯏꯁꯣꯔꯒꯤ ꯑꯁꯥꯎꯕꯅ ꯃꯔꯝ ꯑꯣꯏꯗꯨꯅ꯫ ꯑꯗꯨꯒ ꯑꯃꯔꯣꯝꯗꯅ ꯕꯥꯏꯕꯜ ꯁꯥꯁꯇ꯭ꯔꯗ ꯏꯁꯣꯔꯒꯤ ꯑꯅꯤꯡꯕ ꯇꯧꯕ ꯃꯤꯁꯤꯡꯁꯨ ꯂꯩꯇꯕ ꯅꯠꯇꯦ꯫ ꯏꯁꯣꯔꯒꯤ ꯑꯅꯤꯡꯕ ꯇꯧꯗꯕ, ꯏꯁꯥꯒꯤ ꯑꯅꯤꯡꯕ ꯇꯧꯕ ꯃꯤꯁꯤꯡꯒꯤ ꯄꯨꯟꯁꯤꯗ ꯑꯋꯥ ꯅꯪꯅ ꯊꯜꯂꯤ, ꯑꯀꯤꯕꯒꯤ ꯃꯁꯛꯅꯤ ꯍꯥꯏꯔꯒ ꯏꯁꯣꯔꯒꯤ ꯑꯅꯤꯡꯕ ꯇꯧꯕ ꯃꯤꯁꯨ ꯕꯥꯏꯕꯜꯗ ꯑꯃꯐꯥꯎ ꯌꯥꯎꯗ꯭ꯔꯦ ꯍꯥꯏꯕꯗꯤ ꯌꯥꯔꯣꯏ꯫ ꯈꯨꯗꯝ ꯑꯣꯏꯅ ꯑꯩꯈꯣꯏꯅ ꯇꯣꯏꯅ ꯄꯥꯈ꯭ꯔꯕ, ꯇꯣꯏꯅ ꯇꯥꯈ꯭ꯔꯕ ꯗꯥꯅꯤꯌꯦꯜꯒꯤ ꯃꯔꯨꯞ ꯑꯍꯨꯝ, ꯁꯗ꯭ꯔꯥꯛ, ꯃꯦꯁꯥꯛ ꯑꯃꯁꯨꯡ ꯑꯕꯦꯗꯅꯦꯒꯣꯗꯨ ꯏꯁꯣꯔꯒꯤ ꯑꯅꯤꯡꯕ ꯇꯧꯕ ꯃꯤꯁꯤꯡꯅꯤ꯫ ꯌꯥꯝꯅ ꯇꯝꯖꯅꯤꯡꯉꯥꯏꯅꯤ꯫ ꯅꯤꯡꯊꯧ ꯅꯕꯨꯈꯠꯅꯦꯖꯔꯅ ꯗꯨꯔꯥꯒꯤ ꯇꯝꯄꯥꯛꯇ ꯑꯆꯧꯕ ꯁꯅꯥꯒꯤ ꯃꯨꯔꯇꯤ ꯁꯥꯔꯦ꯫ ꯑꯗꯨ ꯈꯨꯔꯨꯝꯃꯨ ꯍꯥꯏꯕ ꯃꯇꯝꯗ ꯃꯈꯣꯏ ꯈꯨꯔꯨꯝꯈꯤꯗꯦ꯫ ꯈꯨꯔꯨꯝꯗꯕ ꯃꯇꯝꯗ ꯃꯈꯣꯏꯒꯤ ꯃꯊꯛꯇ ꯆꯩꯔꯥꯛ ꯑꯆꯧꯕ ꯂꯥꯛꯀꯅꯤ, ꯃꯈꯣꯏꯕꯨ ꯍꯥꯠꯇꯣꯛꯀꯅꯤ ꯍꯥꯏꯕꯁꯤ ꯈꯪꯅ ꯈꯪꯅ ꯃꯗꯨ ꯈꯨꯔꯨꯝꯕꯗꯨ ꯏꯁꯣꯔꯒꯤ ꯑꯅꯤꯡꯕ ꯅꯠꯇꯦ꯫ ꯃꯗꯨ ꯈꯨꯔꯨꯝꯗꯕꯁꯤ ꯏꯁꯣꯔꯒꯤ ꯑꯄꯥꯝꯕꯅꯤ꯫ ꯃꯄꯨ ꯏꯕꯨꯡꯉꯣ ꯏꯁꯣꯔ ꯑꯗꯨ ꯅꯠꯇꯅ ꯑꯇꯩ ꯑꯇꯣꯞꯄ ꯑꯃꯠꯇ ꯈꯨꯔꯨꯝꯕ ꯌꯥꯗꯦ ꯍꯥꯏꯕꯁꯤ ꯏꯁꯣꯔꯒꯤ ꯑꯅꯤꯡꯕꯅꯤ꯫ ꯋꯥꯌꯦꯜ ꯌꯥꯊꯪ 10ꯗꯨꯗꯁꯨ ꯌꯥꯎꯕꯅꯤ ꯍꯥꯏꯕꯁꯤ ꯃꯣꯏꯅ ꯈꯪꯕꯒꯤ ꯃꯔꯝꯅ ꯃꯈꯣꯏꯒꯤ ꯄꯨꯟꯁꯤ ꯃꯥꯡꯕ ꯇꯥꯔꯕꯁꯨ, ꯃꯥꯡꯕꯒꯤ ꯐꯤꯕꯝꯗ ꯂꯩꯕ ꯇꯥꯔꯕꯁꯨ, ꯃꯈꯣꯏꯅ ꯅꯤꯡꯊꯧ ꯅꯕꯨꯈꯠꯅꯦꯖꯔꯒꯤ ꯁꯅꯥꯒꯤ ꯃꯨꯔꯇꯤꯗꯨ ꯈꯨꯔꯨꯝꯈꯤꯗꯦ꯫ ꯃꯗꯨꯗ ꯅꯕꯨꯈꯠꯅꯦꯖꯔꯒ ꯃꯈꯣꯏꯒ ꯌꯦꯠꯅꯕ ꯃꯇꯝꯗꯨꯗ ꯃꯣꯏꯅ ꯍꯥꯏꯕꯗꯨ ꯃꯌꯥꯝ ꯅꯤꯡꯁꯤꯡꯕꯤꯌꯨ꯫ "ꯑꯩꯈꯣꯏꯒꯤ ꯏꯁꯣꯔ ꯑꯁꯤꯅ ꯑꯩꯈꯣꯏꯕꯨ ꯁꯣꯏꯗꯅ ꯃꯩꯅꯨꯡꯗꯒꯤ ꯀꯟꯕꯤꯒꯅꯤ꯫ ꯑꯗꯨ ꯃꯥꯅ ꯀꯔꯤꯒꯨꯝꯕ ꯀꯟꯕꯤꯗꯕ ꯇꯥꯔꯁꯨ, ꯅꯪꯒꯤ ꯁꯅꯥꯒꯤ ꯂꯥꯏ ꯃꯨꯔꯇꯤ ꯑꯗꯨꯗꯤ ꯑꯩꯈꯣꯏꯅ ꯈꯨꯔꯨꯝꯃꯣꯏ" ꯍꯥꯏꯅ ꯃꯈꯣꯏꯅ ꯍꯥꯏꯈꯤꯕ꯫ ꯗꯥꯅꯤꯌꯦꯜꯒꯤ ꯃꯔꯨꯞ ꯑꯍꯨꯝ, ꯁꯗ꯭ꯔꯥꯛ, ꯃꯦꯁꯥꯛ ꯑꯃꯁꯨꯡ ꯑꯕꯦꯗꯅꯦꯒꯣ ꯑꯁꯤꯅ ꯏꯁꯣꯔꯒꯤ ꯑꯅꯤꯡꯕ ꯇꯧꯅꯅꯕꯒꯤꯗꯃꯛꯇ ꯊꯋꯥꯏ ꯃꯥꯡꯂꯕꯁꯨ ꯃꯥꯡꯖꯒꯦ ꯍꯥꯏꯈꯤꯕꯅꯤ꯫ ꯑꯗꯨꯃꯥꯏꯅ ꯃꯈꯣꯏ ꯏꯁꯣꯔꯒꯤ ꯕꯣꯔ ꯐꯪꯈꯤ꯫ ꯏꯁꯣꯔꯒꯤ ꯑꯅꯤꯡꯕ ꯇꯧꯕ ꯍꯥꯏꯕꯁꯤ ꯏꯁꯣꯔꯒꯤ ꯕꯣꯔ ꯐꯪꯅꯅꯕ ꯃꯆꯥꯛꯅꯤ꯫ ꯏꯁꯣꯔꯒꯤ ꯑꯅꯤꯡꯕ ꯇꯧꯔꯤꯕ ꯃꯤꯁꯤꯡꯅ ꯑꯋꯥ ꯅꯪ ꯀꯌꯥ ꯈꯥꯡꯉꯁꯨ, ꯑꯀꯤꯕ ꯀꯌꯥ ꯃꯥꯌꯣꯛꯅꯔꯕꯁꯨ, ꯑꯣꯠ ꯅꯩꯕ ꯃꯥꯌꯣꯛꯅꯔꯕꯁꯨ, ꯏꯁꯣꯔꯒꯤ ꯕꯣꯔ ꯐꯪꯉꯦ꯫ ꯃꯩꯅꯨꯡꯗ ꯃꯣꯏꯕꯨ ꯂꯪꯊꯕꯤꯔꯦ꯫ ꯃꯈꯣꯏꯕꯨ ꯂꯪꯊꯕ ꯁꯤꯄꯥꯏꯁꯤꯡꯗꯨ ꯂꯣꯏ ꯃꯩꯅ ꯆꯥꯛꯈ꯭ꯔꯦ, ꯑꯁꯨꯛꯀꯤ ꯃꯇꯤꯛ ꯃꯩ ꯀꯜꯂꯦ꯫ ꯑꯗꯨ ꯃꯈꯣꯏꯗꯤ ꯆꯥꯛꯇꯦ꯫ ꯃꯩꯅꯨꯡꯗꯨꯗ ꯃꯣꯏ ꯅꯨꯡꯉꯥꯏꯅ ꯏꯁꯣꯔꯒ ꯂꯣꯏꯅꯅ ꯆꯠꯇꯨꯅ ꯂꯩ꯫ ꯑꯩꯈꯣꯏꯒꯤ ꯕꯥꯏꯕꯜꯗꯗꯤ ꯌꯥꯎꯗꯦ꯫ ꯁꯦꯞꯇꯨꯋꯥꯖꯤꯟ ꯍꯥꯏꯕ ꯒ꯭ꯔꯤꯛ ꯂꯣꯟꯗ ꯏꯍꯥꯟ ꯍꯥꯟꯅ ꯑꯔꯤꯕ ꯋꯥꯔꯦꯝꯅꯕ ꯍꯟꯗꯣꯛꯄ ꯁꯦꯞꯇꯨꯋꯥꯖꯤꯟꯗꯨꯗꯗꯤ ꯃꯩꯅꯨꯡꯗꯨꯗ ꯃꯣꯏ ꯅꯨꯡꯉꯥꯏꯅ ꯏꯁꯩ ꯁꯛꯏ ꯍꯥꯏ꯫ ꯑꯗꯨꯒ ꯅꯤꯡꯊꯧꯗꯨꯅ "ꯑꯦ, ꯁꯤꯖꯔꯝꯃꯅꯤ" ꯍꯥꯏꯅ ꯍꯧꯒꯠꯂꯒ ꯆꯠꯀꯦ ꯇꯧꯕꯗ ꯏꯁꯩ ꯃꯈꯣꯟ ꯇꯥꯕꯗꯨꯗ ꯑꯃꯨꯛ ꯍꯜꯂꯛꯑꯒ ꯅꯕꯨꯈꯗꯅꯦꯖꯔ, "ꯍꯩ, ꯀꯗꯥꯏꯗꯒꯤ ꯏꯁꯩꯅꯣ? ꯃꯅꯨꯡꯗ ꯏꯁꯩ ꯊꯣꯔꯛꯑꯦ" ꯌꯦꯡꯕ ꯃꯇꯝꯗ ꯃꯣꯏꯗꯤ ꯉꯁꯥꯏ ꯑꯍꯨꯝ ꯊꯥꯗꯈ꯭ꯔꯒ ꯃꯔꯤ ꯅꯨꯡꯉꯥꯏꯅ ꯃꯩꯅꯨꯡꯗꯨ ꯀꯣꯏꯅ ꯆꯠꯇꯨꯅ ꯏꯁꯩ ꯁꯛꯇꯨꯅ ꯂꯩ ꯎ꯫ ꯃꯩꯅꯨꯡꯗ ꯐꯥꯎꯕ ꯏꯁꯣꯔ ꯊꯥꯒꯠꯄ ꯉꯝꯕꯗꯨ ꯀꯔꯤꯒꯤ ꯃꯄꯥꯟꯅꯅꯣ? ꯏꯁꯣꯔꯒꯤ ꯑꯅꯤꯡꯕ ꯇꯧꯕꯒꯤ ꯃꯄꯥꯟꯅꯅꯤ꯫ ꯑꯗꯩ ꯑꯅꯤꯁꯨꯕꯗꯗꯤ ꯖꯤꯁꯨꯅ ꯒꯦꯠꯁꯤꯃꯥꯅꯤ ꯏꯪꯈꯣꯜꯗ ꯄ꯭ꯔꯥꯊꯅꯥ ꯇꯧꯈꯤꯕꯗꯣ, ꯑꯩ ꯕꯥꯏꯕꯜ ꯁꯥꯁꯇ꯭ꯔ ꯄꯥꯊꯣꯛꯍꯧꯗ꯭ꯔꯦ, ꯃꯇꯝ ꯌꯥꯝ ꯆꯪꯒꯅꯤ ꯍꯥꯏꯗꯅ ꯃꯌꯥꯝꯅ ꯄꯥꯕꯤꯌꯨ꯫ ꯂꯨꯛꯅ ꯂꯦꯡꯕ ꯑꯐꯕ ꯄꯥꯎ, ꯃꯥꯔꯛꯅ ꯂꯦꯡꯕ ꯑꯐꯕ ꯄꯥꯎꯗ ꯌꯥꯎꯕꯅꯤ꯫ ꯒꯦꯠꯁꯤꯃꯥꯅꯤꯗ ꯄ꯭ꯔꯚꯨ ꯖꯤꯁꯨꯅ ꯑꯋꯥꯕ ꯈꯥꯡꯈꯤꯕ, ꯄꯨꯛꯅꯤꯡ ꯋꯥꯈꯤꯕ, ꯃꯗꯨꯗ ꯃꯥꯅ ꯄ꯭ꯔꯥꯊꯅꯥ ꯇꯧꯕꯗꯨ ꯑꯩꯈꯣꯏꯅ ꯈꯪꯉꯤ꯫ ꯍꯥꯏꯔꯤꯕ ꯄ꯭ꯔꯚꯨ ꯖꯤꯁꯨ ꯈ꯭ꯔꯤꯁꯇꯒꯤ ꯄ꯭ꯔꯥꯊꯅꯥꯁꯤ ꯃꯥꯒꯤ ꯄꯨꯟꯁꯤꯒꯤ ꯍꯤꯔꯝꯅꯤ꯫ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯅ ꯑꯩꯈꯣꯏꯒꯤ ꯄ꯭ꯔꯚꯨꯅ ꯌꯤꯁꯨ ꯈ꯭ꯔꯤꯁꯇꯅ ꯃꯄꯥ ꯏꯁꯣꯔꯒꯤ ꯃꯐꯝꯗ ꯄ꯭ꯔꯥꯊꯅꯥ ꯇꯧꯈꯤꯕꯁꯤ ꯃꯥꯒꯤ ꯄꯨꯟꯁꯤꯒꯤ ꯃꯣꯇꯣ ꯑꯗꯨꯅꯤ꯫ ꯃꯥꯒꯤ ꯄꯨꯟꯁꯤꯗꯨ ꯑꯩꯈꯣꯏꯅ ꯃꯨꯟꯅ ꯌꯦꯡꯉꯗꯤ, "ꯅꯅꯤꯡ ꯑꯣꯏꯕꯤꯌꯨ ꯄ꯭ꯔꯚꯨ ꯏꯁꯣꯔ" ꯍꯥꯏꯕꯁꯤ ꯃꯥꯒꯤ ꯄꯨꯟꯁꯤꯒꯤ ꯄꯥꯟꯗꯝꯅꯤ꯫ ꯑꯗꯨꯅ ꯁꯔꯒ ꯐꯝꯕꯥꯜ ꯊꯥꯗꯣꯛꯑꯝꯃꯒ ꯇꯥꯏꯕꯪꯄꯥꯟꯗ ꯑꯋꯥꯕ ꯈꯥꯡꯅꯕ ꯂꯥꯛꯄꯗꯨ ꯃꯥꯒꯤ ꯑꯅꯤꯡꯕ ꯅꯠꯇꯅ ꯃꯄꯥ ꯏꯁꯣꯔꯒꯤ ꯑꯅꯤꯡꯕ ꯇꯧ꯫ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯔꯒ ꯁꯔꯒ ꯐꯝꯕꯥꯜ ꯊꯥꯗꯣꯛꯑꯝꯃꯒ ꯇꯥꯏꯕꯪꯄꯥꯟꯗ ꯂꯦꯡꯕꯤꯔꯛꯈꯤꯕꯅꯤ꯫ ꯃꯗꯨꯒꯤ ꯃꯄꯥꯟꯗ ꯉꯁꯤ ꯑꯩꯈꯣꯏꯅ ꯀꯟꯕꯤꯕ ꯐꯪꯂꯤ꯫ ꯑꯗꯒꯤ ꯂꯨꯛꯅ ꯂꯦꯡꯕ ꯑꯐꯕ ꯄꯥꯎꯗ ꯄꯟꯗꯨꯞ 2ꯗ ꯆꯍꯤ 12ꯗ ꯁꯨꯕ ꯃꯇꯝꯗꯨꯗ ꯍꯔꯥꯟ ꯆꯈꯥꯡꯕꯒꯤ ꯃꯇꯝꯗ ꯖꯦꯔꯨꯁꯂꯦꯝꯒꯤ ꯅꯤꯡꯅꯁꯪꯗ ꯃꯃꯥꯒ ꯃꯄꯥꯒ ꯃꯥꯒ ꯂꯥꯛꯑꯦ꯫ ꯑꯗꯩ ꯃꯌꯨꯝꯗ ꯍꯟꯕ ꯃꯇꯝꯗ ꯂꯝꯕꯤꯗꯗꯤ ꯌꯤꯁꯨ ꯌꯥꯎꯔꯝꯗ꯭ꯔꯦ꯫ ꯑꯗꯩ ꯑꯃꯨꯛ ꯍꯟꯅ ꯖꯦꯔꯨꯁꯂꯦꯝ ꯇꯥꯟꯅ ꯊꯤꯕ ꯂꯥꯛꯑꯒ ꯅꯤꯡꯅꯁꯪꯗ ꯃꯥꯗꯤ ꯅꯨꯡꯉꯥꯏꯅ ꯏꯁꯣꯔꯒꯤ ꯋꯥꯔꯤ ꯁꯥꯗꯅ ꯄꯨꯔꯣꯍꯤꯠ ꯃꯌꯥꯝꯗꯣ ꯇꯧ ꯂꯩꯔꯦ꯫ ꯂꯨꯛ ꯄꯟꯗꯨꯞ 2ꯗ ꯑꯩꯈꯣꯏꯅ ꯎꯕ ꯐꯪꯉꯤ꯫ ꯑꯗꯨ ꯃꯃꯥꯒ ꯃꯄꯥꯒꯗ ꯍꯪꯕ ꯃꯇꯝꯗ ꯃꯥꯅ ꯈꯨꯝꯕꯗꯣ, "ꯑꯩꯗꯤ ꯏꯄꯥꯒꯤ ꯌꯨꯝꯗ ꯂꯩꯒꯗꯕꯅꯤ ꯍꯥꯏꯕ ꯅꯈꯣꯏꯅ ꯈꯪꯗꯕ꯭ꯔꯥ?" ꯆꯍꯤ 12ꯗ ꯁꯨꯕ ꯑꯉꯥꯡꯅꯤ꯫ ꯃꯥꯒꯤ ꯃꯤꯑꯣꯏꯕꯒꯤ ꯑꯅꯤꯡꯕꯗꯒꯤ ꯑꯣꯏꯔꯝꯃꯗꯤ ꯃꯥ ꯃꯗꯨꯗ ꯂꯩꯍꯧꯔꯣꯏ꯫ ꯃꯃꯥ ꯃꯄꯥꯒ ꯃꯌꯨꯝꯗ ꯍꯟꯕꯁꯤ ꯃꯥꯒꯤ ꯑꯅꯤꯡꯕ ꯑꯣꯏꯗꯣꯏꯅꯤ꯫ ꯑꯗꯨ ꯃꯄꯥꯒꯤ ꯑꯅꯤꯡꯕꯗꯤ ꯃꯄꯥꯒꯤ ꯌꯨꯝꯗ ꯃꯥ ꯂꯩꯕꯁꯤꯅꯤ ꯍꯥꯏꯕ ꯃꯥꯅ ꯈꯪꯕꯒꯤ ꯃꯔꯝꯅ ꯃꯃꯥ ꯃꯄꯥꯒ ꯀꯥꯏꯅꯕ ꯇꯥꯔꯁꯨ ꯌꯨꯝꯗ ꯍꯟꯕ ꯐꯪꯉꯣꯏꯗꯕ ꯑꯣꯏꯔꯁꯨ ꯅꯤꯡꯅ ꯁꯪꯁꯤꯗ ꯑꯩ ꯂꯩꯒꯦ, ꯃꯁꯤ ꯑꯩꯒꯤ ꯏꯄꯥꯒꯤ ꯑꯅꯤꯡꯕꯅꯤ ꯍꯥꯏꯅ ꯃꯥ ꯂꯩꯍꯧꯕ ꯄꯤꯛꯂꯤꯉꯩ ꯃꯇꯝ ꯑꯗꯨꯗꯁꯨ꯫ ꯑꯗꯨꯅ ꯑꯗꯨꯗꯒꯤ ꯁꯃꯥꯔꯤꯌꯥꯗ ꯃꯥꯒꯤ ꯁꯦꯕꯣꯛꯁꯤꯡꯒ ꯆꯠꯄ ꯃꯇꯝ ꯑꯗꯨꯗꯁꯨ ꯁꯦꯕꯣꯛꯁꯤꯡꯗꯨꯅ ꯁꯃꯥꯔꯤꯌꯥꯒꯤ ꯅꯨꯄꯤꯒ ꯃꯣꯏ ꯄ꯭ꯔꯚꯨꯗ ꯋꯥꯔꯤ ꯁꯥ ꯂꯩꯕꯗꯨ ꯎꯕꯗꯨꯗ, "ꯏꯁ, ꯆꯥꯛ ꯂꯥꯝꯕ ꯃꯥꯜꯂꯦ, ꯆꯥꯛ ꯅꯤꯔꯤ ꯃꯥꯜꯂꯦ" ꯍꯥꯏꯅ ꯈꯜꯂꯒ, "ꯄ꯭ꯔꯚꯨ, ꯂꯨꯛ ꯍꯥꯕꯤꯔꯣ, ꯒꯨꯔꯨ, ꯂꯨꯛ ꯍꯥꯕꯤꯔꯣ" ꯍꯥꯏ ꯃꯇꯝꯗꯨꯗ ꯄ꯭ꯔꯚꯨ ꯖꯤꯁꯨꯅ ꯀꯃꯥꯏꯅ ꯈꯨꯝꯒꯦ? ꯖꯣꯍꯥꯟ ꯄꯟꯗꯨꯞ 4ꯗ ꯑꯩꯈꯣꯏꯅ ꯌꯦꯡꯉꯗꯤ, ꯄ꯭ꯔꯚꯨ ꯖꯤꯁꯨꯅ ꯈꯨꯝꯕꯁꯤ, "ꯏꯄꯥꯒꯤ ꯑꯅꯤꯡꯕ ꯇꯧꯕ ꯑꯃꯁꯨꯡ ꯃꯥꯒꯤ ꯊꯕꯛ ꯃꯄꯨꯡ ꯐꯥꯅ ꯂꯣꯏꯁꯤꯟꯕꯁꯤ ꯑꯩꯒꯤ ꯑꯆꯥꯄꯣꯠꯅꯤ, ꯑꯩꯒꯤ ꯆꯤꯟꯖꯥꯛꯅꯤ"꯫ ꯄ꯭ꯔꯚꯨ ꯖꯤꯁꯨ ꯈ꯭ꯔꯤꯁꯇꯒꯤ ꯇꯥꯏꯕꯪꯄꯥꯟꯒꯤ ꯄꯨꯟꯁꯤ ꯑꯗꯨꯒꯤ ꯄꯥꯟꯗꯝꯗꯤ ꯃꯄꯥꯒꯤ ꯑꯅꯤꯡꯕ ꯇꯧꯕ, ꯃꯥꯒꯤ ꯆꯤꯟꯖꯥꯛꯇꯨ ꯃꯄꯥ ꯏꯁꯣꯔꯒꯤ ꯊꯕꯛ ꯑꯗꯨ ꯃꯄꯨꯡ ꯐꯥꯅ ꯂꯣꯏꯁꯤꯟꯕ꯫ ꯒꯦꯠꯁꯤꯃꯥꯅꯤ ꯏꯪꯈꯣꯜꯗꯁꯨ ꯃꯥꯅ ꯑꯃꯨꯛ ꯄ꯭ꯔꯥꯔꯊꯅꯥ ꯇꯧꯕ ꯃꯇꯝꯗ ꯍꯥꯏꯔꯦ, ꯃꯥꯗ ꯂꯦꯡꯕ ꯑꯐꯥꯎꯗ ꯌꯦꯡꯉꯗꯤ ꯃꯥꯁꯤ ꯄꯨꯛꯅꯤꯡ ꯌꯥꯝꯅ ꯋꯥꯔꯦ, ꯄꯨꯛꯅꯤꯡ ꯁꯣꯛꯂꯦ, ꯃꯥꯁꯤ ꯃꯤꯄꯥꯏꯔꯦ ꯍꯥꯏꯕ ꯑꯩꯈꯣꯏꯅ ꯎꯕ ꯐꯪꯉꯤ꯫ ꯃꯥ ꯏꯁꯣꯔꯒꯤ ꯃꯆꯥꯅꯤꯄꯥ, ꯏꯁꯣꯔ ꯑꯣꯏꯔꯁꯨ ꯃꯤ ꯑꯣꯏꯕꯗ ꯃꯄꯨꯡ ꯐꯥꯕ, ꯑꯩꯈꯣꯏꯒꯨꯝꯕ ꯃꯤ ꯑꯣꯏꯕꯒꯤ ꯃꯔꯝꯅ ꯃꯥꯅ ꯈꯥꯡꯒꯗꯕ ꯑꯋꯥꯕ, ꯃꯥꯒꯤ ꯃꯃꯥꯡꯗ ꯂꯩꯔꯤꯕ ꯄꯨꯡ ꯈꯔꯒꯤ ꯃꯇꯨꯡꯗ ꯀ꯭ꯔꯣꯁꯇ ꯃꯥꯕꯨ ꯌꯣꯠꯄꯤ ꯊꯥꯗꯨꯅ ꯄꯥꯡ ꯇꯤꯡꯕꯤꯒꯗꯕꯗꯣ, ꯃꯥ ꯌꯥꯝꯅ ꯄꯨꯛꯅꯤꯡ ꯋꯥꯕꯅꯤ ꯃꯗꯨ ꯈꯜꯂꯨꯔꯒ꯫ ꯑꯗꯨꯅ ꯃꯄꯥ ꯏꯁꯣꯔꯗ ꯃꯥꯅ ꯌꯥꯔꯒꯗꯤ ꯃꯁꯤꯒꯤ ꯄꯨꯡꯐꯝ ꯑꯁꯤ ꯂꯥꯟꯊꯣꯛꯄꯤꯌꯨ ꯍꯥꯏꯅ ꯄ꯭ꯔꯥꯔꯊꯅꯥ ꯇꯧꯕꯅꯤ꯫ ꯑꯗꯨꯕꯨ ꯂꯥꯟꯊꯣꯛꯄꯤꯈꯤꯗꯦ꯫ ꯌꯥꯔꯒꯗꯤ ꯇꯦꯡꯒꯣꯠ ꯑꯁꯦ ꯑꯩꯉꯣꯟꯗꯒꯤ ꯂꯧꯊꯣꯛꯄꯤꯌꯨ ꯍꯥꯏꯅ ꯃꯥꯅ ꯃꯄꯥ ꯏꯁꯣꯔꯗ ꯄ꯭ꯔꯥꯔꯊꯅꯥ ꯇꯧꯈꯤꯕꯅꯤ꯫ ꯑꯗꯨꯕꯨ ꯇꯦꯡꯒꯣꯠ ꯑꯗꯨ ꯂꯧꯊꯣꯛꯄꯤꯈꯤꯗꯦ꯫ ꯑꯗꯨꯅ ꯃꯥꯅ ꯍꯥꯏꯕꯁꯤ ꯀꯔꯤꯅꯣ ꯍꯥꯏꯕꯗ, ꯄ꯭ꯔꯚꯨ ꯖꯤꯁꯨꯅ ꯄ꯭ꯔꯥꯔꯊꯅꯥꯗꯨꯗ, "ꯑꯗꯨꯕꯨ ꯑꯩꯒꯤ ꯑꯅꯤꯡꯕ ꯅꯠꯇꯅ ꯏꯄꯥꯒꯤ ꯑꯅꯤꯡꯕ ꯑꯣꯏꯕꯤꯌꯨ"꯫ ꯁꯤꯔꯝꯗꯥꯏꯒꯤ ꯃꯇꯝꯗꯁꯨ, ꯑꯋꯥꯕ ꯈꯥꯡꯂꯝꯗꯥꯏꯗꯁꯨ, ꯑꯣꯠ ꯅꯩꯕꯤꯔꯒꯗꯧꯕ ꯃꯇꯝꯗꯁꯨ, ꯈ꯭ꯋꯥꯏꯗꯒꯤ ꯍꯦꯟꯅ ꯇꯝꯊꯤꯕ ꯃꯑꯣꯡꯗ, ꯈ꯭ꯋꯥꯏꯗꯒꯤ ꯍꯦꯟꯅ ꯑꯀꯤꯕ ꯃꯑꯣꯡꯗ ꯃꯥꯕꯨ ꯍꯥꯠꯇꯣꯛꯄꯤꯔꯒꯗꯧꯕ ꯃꯇꯝ ꯑꯗꯨꯗꯁꯨ, "ꯏꯄꯥ ꯏꯁꯣꯔ, ꯑꯩꯒꯤ ꯑꯅꯤꯡꯕ ꯅꯠꯇꯅ ꯅꯪꯒꯤ ꯑꯅꯤꯡꯕ ꯑꯣꯏꯕꯤꯌꯨ" ꯍꯥꯏꯅ ꯄ꯭ꯔꯥꯔꯊꯅꯥ ꯇꯧꯕ꯫ ꯑꯗꯨꯅ ꯄ꯭ꯔꯚꯨ ꯖꯤꯁꯨ ꯈ꯭ꯔꯤꯁꯇ, ꯑꯩꯈꯣꯏꯒꯤ ꯀꯟꯕꯤꯕ ꯃꯄꯨꯒꯤ ꯄꯨꯟꯁꯤ ꯑꯁꯤꯗꯒꯤ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯕꯁꯤ ꯑꯩꯈꯣꯏꯅ ꯇꯝꯖꯅꯤꯡꯉꯥꯏ ꯑꯣꯏꯔꯤ꯫ ꯉꯁꯤꯒꯤ ꯅꯨꯃꯤꯠ ꯑꯁꯤꯗ ꯄ꯭ꯔꯚꯨ ꯖꯤꯁꯨꯅ ꯇꯧꯈꯤꯕ ꯄ꯭ꯔꯥꯔꯊꯅꯥ, "ꯅꯅꯤꯡ ꯑꯣꯏꯕꯤꯌꯨ ꯄ꯭ꯔꯚꯨ, ꯑꯩꯒꯤ ꯑꯅꯤꯡꯕ ꯅꯠꯇꯅ ꯏꯄꯥꯒꯤ ꯑꯅꯤꯡꯕ ꯑꯣꯏꯕꯤꯌꯨ" ꯍꯥꯏꯕꯁꯤ ꯑꯩꯈꯣꯏꯒꯤ ꯄ꯭ꯔꯥꯔꯊꯅꯥꯁꯨ ꯑꯣꯏꯐꯝ ꯊꯣꯛꯄ꯫ ꯃꯔꯝꯗꯤ ꯕꯥꯏꯕꯜ ꯁꯥꯁꯇ꯭ꯔꯗ ꯑꯩꯈꯣꯏꯅ ꯌꯦꯡꯕ ꯃꯇꯝꯗ ꯑꯩꯈꯣꯏꯅ ꯃꯇꯧ ꯇꯝꯖꯒꯗꯧꯕꯗꯨ ꯀꯅꯥꯅꯣ? ꯑꯩꯈꯣꯏꯒꯤ ꯄ꯭ꯔꯚꯨ ꯌꯤꯁꯨ ꯈ꯭ꯔꯤꯁꯇꯅꯤ꯫ ꯑꯩꯈꯣꯏꯒꯤ ꯈꯨꯗꯝ ꯑꯣꯏꯔꯤꯕ ꯃꯍꯥꯛ ꯑꯗꯨ ꯀꯅꯥꯅꯣ? ꯑꯩꯈꯣꯏꯒꯤ ꯀꯟꯕꯤꯕ ꯃꯄꯨꯅꯤ꯫ ꯑꯩꯈꯣꯏꯅ ꯇꯥꯏꯕꯪꯄꯥꯟꯁꯤꯒꯤ ꯇꯝꯖꯅꯤꯡꯉꯥꯏ ꯂꯩꯇꯦ꯫ ꯇꯥꯏꯕꯪꯄꯥꯟꯕꯒꯤ ꯑꯆꯧꯕꯁꯤꯡ, ꯑꯈꯪ ꯑꯍꯩꯁꯤꯡ ꯃꯌꯥꯝ ꯑꯃ ꯊꯟꯅ ꯂꯩꯔꯕꯁꯨ, ꯃꯈꯣꯏꯗꯒꯤ ꯑꯩꯈꯣꯏꯅ ꯇꯝꯖꯅꯤꯡꯉꯥꯏ ꯂꯩꯇꯦ꯫ ꯑꯩꯈꯣꯏꯒꯤ ꯇꯝꯖꯅꯤꯡꯉꯥꯏ ꯑꯃꯠꯇ ꯑꯣꯏꯕꯗꯨ ꯑꯩꯈꯣꯏꯒꯤ ꯀꯟꯕꯤꯕ ꯃꯄꯨ ꯄ꯭ꯔꯚꯨ ꯌꯤꯁꯨ ꯈ꯭ꯔꯤꯁꯇꯅꯤ꯫ ꯑꯗꯨꯅ ꯉꯁꯤ ꯀꯟꯕꯤꯈ꯭ꯔꯕ ꯑꯩꯈꯣꯏ, ꯏꯁꯣꯔꯒꯤ ꯃꯆꯥ ꯃꯅꯥꯏ ꯑꯣꯏꯔꯤꯕ, ꯏꯁꯣꯔꯒꯤ ꯃꯤꯁꯤꯡꯅꯤ ꯍꯥꯏꯅ ꯂꯩꯔꯤꯕ ꯑꯩꯈꯣꯏꯅ ꯇꯧꯒꯗꯕ ꯄ꯭ꯔꯥꯔꯊꯅꯥ ꯑꯗꯨ ꯄ꯭ꯔꯚꯨ ꯌꯤꯁꯨ ꯈ꯭ꯔꯤꯁꯇꯒꯤ ꯃꯇꯧ ꯇꯝꯖꯗꯨꯅ, "ꯅꯅꯤꯡ ꯑꯣꯏꯕꯤꯌꯨ ꯄ꯭ꯔꯚꯨ ꯏꯁꯣꯔ" ꯍꯥꯏꯕ ꯄ꯭ꯔꯥꯔꯊꯅꯥ ꯑꯁꯤ꯫ ꯑꯗꯨꯅ ꯄ꯭ꯔꯚꯨ ꯌꯤꯁꯨꯅꯁꯨ ꯄ꯭ꯔꯥꯔꯊꯅꯥ ꯀꯃꯥꯏꯅ ꯇꯧꯅꯤ ꯍꯥꯏꯅ ꯇꯥꯛꯄꯤꯕ ꯃꯇꯝꯗ, ꯃꯊꯤ ꯄꯟꯗꯨꯞ 7ꯇ ꯆꯤꯡꯊꯛꯇ ꯇꯝꯕꯤꯕ ꯃꯇꯝ ꯑꯗꯨꯗ ꯄ꯭ꯔꯚꯨꯒꯤ ꯄ꯭ꯔꯥꯔꯊꯅꯥꯁꯨ ꯁꯨꯃꯥꯏꯅ ꯇꯧꯒꯗꯕꯅꯤ ꯍꯥꯏꯕ ꯃꯥꯅ ꯇꯥꯛꯄꯤꯔꯝꯕ꯫ ꯃꯗꯨꯗ ꯑꯩꯈꯣꯏꯅ ꯎꯕ ꯐꯪꯉꯤ, "ꯁ꯭ꯋꯔꯒꯗ ꯅꯍꯥꯛꯀꯤ ꯑꯅꯤꯡꯕ ꯇꯧꯕꯒꯨꯝꯅ ꯇꯥꯏꯕꯪꯄꯥꯟꯗ ꯇꯧꯕ ꯑꯣꯏꯁꯅꯨ"꯫ ꯑꯩꯈꯣꯏꯅ ꯅꯨꯃꯤꯠ ꯈꯨꯗꯤꯡꯒꯤ ꯄ꯭ꯔꯚꯨꯒꯤ ꯄ꯭ꯔꯥꯔꯊꯅꯥꯗ ꯃꯁꯤ ꯍꯥꯏꯔꯤꯕꯅꯤ꯫ ꯑꯗꯨꯕꯨ ꯑꯩꯈꯣꯏ ꯑꯌꯥꯝꯕꯅ ꯈꯜꯂꯤꯁꯤꯗꯤ ꯏꯄꯥ ꯏꯁꯣꯔꯅ ꯁ꯭ꯋꯔꯒꯗ ꯃꯥꯏ ꯑꯅꯤꯡꯕ ꯇꯧꯔꯦ, ꯇꯥꯏꯕꯪꯄꯥꯟꯗꯁꯨ ꯇꯧꯕꯤꯌꯨ ꯍꯥꯏꯔꯤ ꯃꯥꯅꯦ ꯍꯥꯏꯅ ꯈꯜꯂꯤ꯫ ꯆꯨꯝꯃꯤ, ꯏꯁꯣꯔ, ꯅꯪꯅ ꯇꯥꯏꯕꯪꯄꯥꯟꯗ ꯅꯪꯒꯤ ꯑꯅꯤꯡꯕ ꯇꯧꯕꯤꯌꯨ ꯍꯥꯏꯔꯤꯕꯅꯤ꯫ ꯑꯗꯨ ꯈꯛꯇ ꯅꯠꯇꯦ, ꯑꯩꯈꯣꯏꯅꯁꯨ ꯏꯄꯥ ꯏꯁꯣꯔ ꯅꯪꯒꯤ ꯑꯅꯤꯡꯕ ꯇꯧꯖꯒꯦ ꯍꯥꯏꯅ ꯄ꯭ꯔꯥꯔꯊꯅꯥ ꯇꯧꯔꯤꯕ꯫ ꯏꯁꯣꯔꯅ ꯃꯥꯒꯤ ꯑꯅꯤꯡꯕ ꯇꯧꯕ ꯈꯛꯇ ꯅꯠꯇꯅ, ꯑꯩꯈꯣꯏꯅꯁꯨ ꯏꯄꯥ ꯏꯁꯣꯔ ꯅꯪꯒꯤ ꯑꯅꯤꯡꯕ ꯇꯧꯖꯒꯦ, ꯅꯪꯒꯤ ꯑꯄꯥꯝꯕꯗꯣ ꯑꯩꯈꯣꯏ ꯇꯧꯖꯒꯦ, ꯑꯩꯈꯣꯏꯒꯤ ꯄꯨꯟꯁꯤ ꯑꯁꯤꯗ ꯅꯪꯒꯤ ꯑꯅꯤꯡꯕ ꯑꯄꯥꯝꯕꯗꯣ ꯊꯣꯛꯍꯟꯕꯤꯌꯨ, ꯅꯪꯅ ꯊꯣꯛꯍꯟꯕꯤꯕꯗꯣ ꯊꯣꯛꯍꯟꯕꯤꯔꯣ, ꯑꯩꯈꯣꯏ ꯀꯔꯤꯝ ꯀꯥꯏꯗꯦ, ꯂꯣꯏꯅ ꯌꯥꯔꯦ ꯍꯥꯏꯕꯗꯨ ꯅꯨꯃꯤꯠ ꯈꯨꯗꯤꯡꯒꯤ ꯄ꯭ꯔꯚꯨꯒꯤ ꯄ꯭ꯔꯥꯔꯊꯅꯥꯗ ꯑꯩꯈꯣꯏꯅ ꯍꯥꯏꯔꯤꯕꯅꯤ꯫ ꯑꯗꯨꯅ ꯄ꯭ꯔꯚꯨꯒꯤ ꯄ꯭ꯔꯥꯔꯊꯅꯥ ꯇꯧꯗꯕ ꯈ꯭ꯔꯤꯁꯇꯥꯟ ꯂꯩꯇꯦ꯫ ꯄ꯭ꯔꯚꯨꯒꯤ ꯄ꯭ꯔꯥꯔꯊꯅꯥ ꯇꯧꯔꯤꯕ ꯑꯩꯈꯣꯏꯅꯗꯤ ꯑꯩꯈꯣꯏꯒꯤ ꯄꯨꯟꯁꯤꯒꯤ ꯃꯤꯀꯨꯞ ꯄꯨꯡꯖꯥ ꯈꯨꯗꯤꯡꯗ, ꯑꯩꯈꯣꯏꯒꯤ ꯅꯣꯡꯃ ꯅꯣꯡꯃꯒꯤ ꯄꯨꯟꯁꯤ ꯑꯁꯤꯗ ꯑꯩꯒꯤ ꯑꯅꯤꯡꯕ ꯅꯠꯇꯅ ꯏꯄꯥ ꯅꯪꯒꯤ ꯑꯅꯤꯡꯕ ꯑꯣꯏꯕꯤꯌꯨ ꯍꯥꯏꯅ ꯄ꯭ꯔꯥꯔꯊꯅꯥ ꯇꯧꯔꯤꯕꯅꯤ꯫ ꯃꯗꯨꯒꯤ ꯃꯇꯨꯡ ꯏꯟꯅ ꯑꯩꯈꯣꯏ ꯂꯩꯕ ꯇꯥꯕꯅꯤ꯫ ꯄ꯭ꯔꯚꯨ ꯌꯤꯁꯨꯅ ꯑꯃꯨꯛ ꯆꯤꯡꯊꯛꯇ ꯇꯝꯕꯤꯕ ꯃꯇꯝꯗ ꯍꯥꯏꯈꯤꯕ ꯌꯥꯝꯅ ꯃꯔꯨ ꯑꯣꯏꯕ ꯑꯃꯈꯛꯀ ꯂꯩ꯫ ꯑꯗꯨꯗꯤ ꯀꯩꯅꯣ ꯍꯥꯏꯗ, ꯄꯟꯗꯨꯞ 7 ꯄꯗ 21ꯗꯒꯤ 23ꯗꯨꯗ, ꯃꯥꯅ ꯍꯥꯏꯕꯁꯤ, "ꯑꯩꯉꯣꯟꯗ ꯄ꯭ꯔꯚꯨ, ꯄ꯭ꯔꯚꯨ ꯀꯧꯕ ꯃꯤ ꯑꯗꯨꯅ ꯁꯔꯒꯗ ꯆꯪꯒꯗꯧꯕ ꯅꯠꯇꯦ, ꯑꯗꯨꯕꯨ ꯁꯔꯒꯗ ꯂꯩꯕ ꯏꯄꯥꯒꯤ ꯑꯅꯤꯡꯕ ꯇꯧꯕ ꯑꯗꯨꯅ ꯆꯪꯒꯗꯧꯕꯅꯤ"꯫ ꯃꯁꯤꯅ ꯈꯪꯍꯟꯕꯗꯤ ꯌꯥꯝ ꯁꯝꯅ ꯍꯥꯏꯔꯕꯗ, ꯇꯥꯏꯕꯪꯄꯥꯟꯁꯤꯗ ꯙꯔꯃ ꯆꯦꯟꯕꯅꯤ ꯍꯥꯏꯅ ꯑꯩꯈꯣꯏꯅ ꯎꯔꯤꯕ ꯑꯐꯕ ꯃꯤꯅꯤ, ꯑꯣꯖꯥꯅꯤ, ꯒꯨꯔꯨꯅꯤ, ꯏꯁꯣꯔꯒꯤ ꯋꯥ ꯌꯥꯝꯅ ꯈꯪꯕꯅꯤ ꯀꯥꯏꯅ ꯑꯩꯈꯣꯏꯅ ꯍꯥꯏꯔꯤꯕ ꯃꯤꯁꯤꯡ, ꯇꯣꯏꯅ ꯇꯣꯏꯅ "ꯄ꯭ꯔꯚꯨ, ꯄ꯭ꯔꯚꯨ" ꯍꯥꯏꯅ ꯄ꯭ꯔꯥꯔꯊꯅꯥ ꯇꯧꯔꯤꯕ ꯃꯤꯁꯤꯡ ꯑꯗꯨꯅ ꯍꯦꯛꯇ ꯁꯔꯒꯗ ꯆꯪꯒꯗꯧꯕ ꯅꯠꯇꯦ꯫ ꯁꯔꯒꯗ ꯆꯪꯒꯗꯧꯕꯒꯤ ꯌꯥꯝꯅ ꯃꯔꯨ ꯑꯣꯏꯔꯕ ꯈꯨꯠꯂꯥꯏ ꯑꯃꯗꯤ ꯏꯄꯥ ꯏꯁꯣꯔꯒꯤ ꯑꯅꯤꯡꯕ ꯇꯧꯕ꯫ ꯉꯁꯤ ꯑꯩꯈꯣꯏꯅ ꯑꯇꯩ ꯑꯐꯕ ꯊꯕꯛ ꯄꯨꯝꯅꯃꯛ ꯂꯣꯏꯅ ꯇꯧꯔꯁꯨ, ꯏꯁꯣꯔꯒꯤ ꯑꯅꯤꯡꯕ ꯇꯧꯗꯕ ꯇꯥꯔꯒꯗꯤ ꯁꯔꯒꯗ ꯆꯪꯉꯣꯏ, ꯏꯁꯣꯔꯒꯤ ꯂꯩꯕꯥꯛꯇ ꯆꯪꯉꯣꯏ ꯍꯥꯏꯅ ꯄ꯭ꯔꯚꯨ ꯌꯤꯁꯨ ꯃꯁꯥꯃꯛꯅ ꯍꯥꯏꯕꯤꯔꯝꯕꯅꯤ꯫ ꯑꯗꯨꯅ ꯑꯩꯈꯣꯏ ꯑꯐꯕ ꯊꯕꯛ ꯇꯧꯁꯤ, ꯄ꯭ꯔꯚꯨ, ꯄ꯭ꯔꯚꯨ ꯍꯥꯏꯅꯁꯨ ꯀꯧꯁꯤ, ꯃꯔꯝꯗꯤ ꯃꯥ ꯑꯩꯈꯣꯏꯒꯤ ꯄ꯭ꯔꯚꯨꯅꯤ꯫ ꯑꯗꯨꯕꯨ ꯏꯁꯣꯔꯒꯤ ꯑꯅꯤꯡꯕ ꯇꯧꯗꯨꯅ ꯑꯩꯈꯣꯏꯅ ꯄ꯭ꯔꯚꯨ, ꯄ꯭ꯔꯚꯨ ꯍꯥꯏꯅ ꯀꯧꯕ ꯇꯥꯔꯦ꯫ ꯏꯁꯣꯔꯒꯤ ꯑꯅꯤꯡꯕ ꯇꯧꯗꯕ, ꯆꯤꯟ ꯈꯛꯇꯅ ꯄ꯭ꯔꯚꯨ, ꯄ꯭ꯔꯚꯨ ꯍꯥꯏꯅ ꯀꯧꯔꯒ ꯑꯩꯈꯣꯏ ꯁꯔꯒ ꯐꯪꯉꯣꯏ꯫ ꯃꯔꯝ ꯑꯗꯨꯅ ꯑꯩꯈꯣꯏ ꯈꯨꯗꯤꯡꯃꯛꯅ ꯉꯁꯤꯒꯤ ꯌꯥꯝꯅ ꯃꯔꯨꯑꯣꯏꯕ ꯃꯇꯝ ꯑꯁꯤꯗ ꯏꯁꯣꯔꯒꯤ ꯑꯅꯤꯡꯕ ꯀꯔꯤꯅꯣ ꯍꯥꯏꯕꯁꯤ ꯑꯩꯈꯣꯏ ꯈꯪꯗꯨꯅ, ꯃꯗꯨꯒꯤ ꯃꯇꯨꯡ ꯏꯟꯅ ꯑꯩꯈꯣꯏꯒꯤ ꯅꯣꯡꯃ ꯅꯣꯡꯃꯒꯤ ꯄꯨꯟꯁꯤꯁꯤ ꯑꯩꯈꯣꯏ ꯂꯦꯟꯁꯤ꯫ ꯄꯨꯟꯁꯤꯒꯤ ꯐꯤꯕꯝ ꯈꯨꯗꯤꯡꯃꯛꯇ ꯏꯁꯣꯔꯒꯤ ꯑꯅꯤꯡꯕ ꯀꯔꯤ ꯑꯣꯏꯅꯤ ꯍꯥꯏꯕꯁꯤ ꯑꯩꯈꯣꯏꯅ ꯈꯟꯊꯃꯤꯟꯅꯁꯤ꯫ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯅ ꯑꯩꯈꯣꯏꯅ ꯄ꯭ꯔꯥꯔꯊꯅꯥ ꯇꯧꯒꯗꯧꯕꯅꯤ꯫ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯅ ꯑꯩꯈꯣꯏꯅ ꯄ꯭ꯔꯚꯨꯗ ꯍꯥꯏꯒꯗꯧꯕꯅꯤ ꯍꯥꯏꯕ ꯑꯩꯈꯣꯏꯅ ꯍꯥꯏꯈ꯭ꯔꯦ꯫ ꯃꯁꯤ ꯑꯩꯈꯣꯏꯅ ꯅꯩꯅꯗꯨꯅ ꯂꯣꯏꯕ ꯉꯝꯃꯣꯏ, ꯑꯗꯨꯕꯨ ꯈꯔꯗꯪ ꯑꯩꯈꯣꯏꯅ ꯌꯦꯡꯃꯤꯟꯅꯕ ꯇꯥꯔꯒꯗꯤ, ꯑꯩꯈꯣꯏꯒꯤ ꯏꯃꯨꯡ ꯃꯅꯨꯡꯗ ꯑꯩꯈꯣꯏꯅ ꯂꯩꯃꯤꯟꯅꯕꯁꯤꯗ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯕ ꯇꯥꯔꯦ꯫ ꯑꯩ ꯃꯄꯥꯅꯤ ꯍꯥꯏꯗꯨꯅ ꯑꯩꯒꯤ ꯑꯅꯤꯡꯕ ꯂꯣꯏꯅ ꯇꯧꯍꯟꯒꯦ ꯍꯥꯏꯕꯒꯨꯝꯕ, ꯑꯩ ꯃꯃꯥꯅꯤ ꯍꯥꯏꯗꯨꯅ ꯑꯩꯒꯤ ꯑꯅꯤꯡꯕ ꯂꯣꯏꯅ ꯇꯧꯒꯗꯕꯅꯤ ꯍꯥꯏꯕꯒꯨꯝꯕ, ꯃꯃꯥ ꯃꯄꯥ ꯑꯍꯜ ꯑꯣꯏꯔꯦ, ꯃꯆꯥ ꯅꯤꯄꯥꯅ ꯌꯨꯝ ꯄꯨꯔꯦ, ꯑꯩꯅ ꯌꯨꯝ ꯄꯨꯔꯤꯕꯅꯤ, ꯑꯩꯒꯤ ꯑꯅꯤꯡꯕ ꯂꯣꯏꯅ ꯇꯧꯗꯣꯏꯅꯦ ꯍꯥꯏꯕꯒꯨꯝꯕ, ꯏꯃꯨꯡ ꯃꯅꯨꯡꯗ ꯍꯔꯥꯎ ꯅꯨꯡꯉꯥꯏꯔꯤꯉꯩ ꯃꯇꯝꯗꯅ ꯏꯁꯣꯔ ꯊꯥꯒꯠꯄ, ꯑꯋꯥ ꯅꯪ ꯇꯥꯔ ꯃꯇꯝꯗꯅ ꯄꯨꯛꯅꯤꯡ ꯌꯥꯝꯅ ꯁꯣꯛꯄ, ꯌꯥꯝꯅ ꯆꯥꯎꯕ, ꯏꯁꯣꯔꯗꯒꯤ ꯂꯥꯞꯊꯣꯛꯄ ꯑꯗꯨ ꯅꯠꯇꯦ꯫ ꯐꯤꯕꯝ ꯈꯨꯗꯤꯡꯃꯛ ꯇꯥꯏꯕꯪꯄꯥꯟꯁꯤꯗ ꯑꯩꯈꯣꯏ ꯂꯩꯔꯤꯕꯒꯤ ꯑꯣꯏꯕꯅꯤꯅ, ꯑꯩꯈꯣꯏꯒꯤ ꯄꯨꯟꯁꯤꯗ ꯀꯔꯤ ꯊꯦꯡꯅꯗꯣꯏꯅꯣ ꯑꯩꯈꯣꯏꯅ ꯈꯪꯗꯦ꯫ ꯏꯃꯨꯡ ꯃꯅꯨꯡꯗ ꯀꯔꯤ ꯊꯣꯛꯇꯣꯏꯅꯣ ꯑꯩꯈꯣꯏꯅ ꯈꯪꯗꯦ꯫ ꯑꯅꯥꯕꯁꯨ ꯂꯥꯛꯄ ꯌꯥꯏ, ꯑꯗꯒꯤ ꯃꯥꯏ ꯄꯥꯛꯄ ꯃꯇꯝꯁꯨ ꯂꯥꯛꯄ ꯌꯥꯏ, ꯃꯥꯏꯊꯤꯕ ꯃꯇꯝꯁꯨ ꯂꯥꯛꯄ ꯌꯥꯏ, ꯑꯋꯥ ꯑꯅꯪ ꯇꯥꯕ ꯃꯇꯝꯁꯨ ꯂꯥꯛꯄ ꯌꯥꯏ꯫ ꯐꯤꯕꯝ ꯈꯨꯗꯤꯡꯃꯛꯇ ꯏꯄꯥ ꯏꯁꯣꯔ, ꯅꯪꯒꯤ ꯑꯅꯤꯡꯕ ꯑꯣꯏꯕꯤꯌꯨ, ꯄꯨꯝꯅꯃꯛ ꯅꯪꯒꯤ ꯑꯅꯤꯡꯕꯅꯤ ꯍꯥꯏꯅ ꯍꯔꯥꯎꯅ ꯂꯩꯕꯁꯤ ꯏꯁꯣꯔꯅ ꯄꯥꯝꯕꯅꯤ꯫ ꯑꯩꯈꯣꯏ ꯃꯤꯑꯣꯏꯕꯒꯤ ꯑꯅꯤꯡꯕꯗꯒꯤꯗꯤ ꯀꯃꯥꯏꯅ ꯏꯁꯣꯔ ꯊꯥꯒꯠꯇꯣꯏꯅꯣꯅꯦ? ꯑꯁꯨꯛ ꯌꯥꯝ ꯑꯋꯥ ꯑꯅꯪ ꯇꯥꯔ ꯃꯇꯝꯁꯤꯗ, ꯑꯁꯨꯛ ꯌꯥꯝ ꯄꯨꯛꯅꯤꯡ ꯋꯥꯔ ꯃꯇꯝꯁꯤꯗ ꯑꯩꯈꯣꯏꯅ ꯍꯥꯏꯕ ꯌꯥꯏ꯫ ꯑꯗꯨꯕꯨ ꯑꯩꯈꯣꯏꯒꯤ ꯏꯃꯨꯡ ꯃꯅꯨꯡ ꯑꯣꯏꯅ ꯂꯩꯃꯤꯟꯅꯕ ꯃꯇꯝꯗꯁꯨ, "ꯏꯄꯥ ꯏꯁꯣꯔ, ꯅꯪꯒꯤ ꯑꯅꯤꯡꯕ ꯑꯣꯏꯕꯤꯌꯨ" ꯍꯥꯏꯅ ꯍꯥꯏꯕ ꯍꯩꯕ ꯈ꯭ꯔꯤꯁꯇꯥꯟ ꯑꯃꯃꯝ ꯑꯩꯈꯣꯏ ꯑꯣꯏꯕ ꯇꯥꯕꯅꯤ꯫ ꯀꯔꯤꯒꯨꯝꯕ ꯃꯇꯝꯗꯗꯤ ꯀꯅꯥ ꯀꯅꯥꯒꯨꯝꯕꯗꯤ ꯃꯃꯥ ꯃꯄꯥꯅ ꯏꯁꯣꯔ ꯁꯦꯡꯅ ꯊꯥꯖꯕ, ꯏꯁꯣꯔꯒꯤ ꯊꯧꯒꯜ ꯊꯋꯥꯏ ꯌꯥꯎꯅ ꯇꯧꯖꯕ, ꯑꯗꯨꯕꯨ ꯃꯆꯥꯁꯤꯡ ꯗ꯭ꯔꯒ ꯑꯦꯗꯤꯛ ꯑꯣꯏꯔꯛꯄ, ꯂꯝ ꯍꯦꯟꯕ, ꯍꯥꯏꯕ ꯏꯟꯗꯕ ꯌꯥꯎꯔꯛꯄ ꯃꯇꯝꯗꯁꯨ ꯊꯃꯣꯏ ꯁꯣꯛꯇꯨꯅ ꯏꯁꯣꯔꯗꯒꯤ ꯂꯥꯞꯊꯣꯛꯀꯦ ꯈꯟꯕ ꯃꯇꯝꯁꯤ ꯂꯥꯛꯄ ꯌꯥꯕꯅꯤ꯫ ꯑꯗꯨꯕꯨ ꯑꯗꯨꯒꯨꯝꯕ ꯃꯇꯝꯗꯁꯨ ꯏꯁꯣꯔꯅ ꯑꯩꯈꯣꯏꯗꯒꯤ ꯄꯥꯝꯕꯁꯤꯗꯤ, "ꯏꯄꯥ ꯏꯁꯣꯔ, ꯅꯪꯒꯤ ꯑꯅꯤꯡꯕ ꯑꯣꯏꯕꯤꯌꯨ, ꯑꯩꯈꯣꯏꯅ ꯑꯉꯝꯕ ꯍꯣꯠꯅꯔꯦ, ꯑꯁꯤꯒꯤ ꯃꯈꯥ ꯇꯥꯕꯗꯤ ꯅꯉꯣꯟꯗ ꯁꯤꯟꯅꯔꯦ, ꯅꯪꯅ ꯇꯧꯕꯤꯔꯣ, ꯅꯪꯒꯤ ꯑꯄꯥꯝꯕ ꯇꯧꯕꯗ ꯑꯩꯈꯣꯏ ꯖꯥꯠꯇ ꯀꯔꯤꯝ ꯀꯥꯏꯗꯦ" ꯍꯥꯏꯅ ꯍꯥꯏꯕ ꯉꯝꯕꯁꯤ ꯏꯁꯣꯔꯅ ꯄꯥꯝꯕꯅꯤ꯫ ꯑꯗꯨꯝ ꯍꯥꯏꯅ ꯑꯩꯈꯣꯏꯅ ꯁꯤꯡꯂꯨꯞꯇ ꯌꯥꯎꯕ ꯃꯇꯝꯗꯁꯨ, "ꯅꯅꯤꯡ ꯑꯣꯏꯕꯤꯌꯨ ꯄ꯭ꯔꯚꯨ ꯏꯁꯣꯔ", ꯑꯩꯈꯣꯏꯅ ꯊꯧꯒꯜ ꯇꯧꯕ ꯃꯇꯝꯗꯁꯨ, "ꯅꯅꯤꯡ ꯑꯣꯏꯕꯤꯌꯨ ꯄ꯭ꯔꯚꯨ ꯏꯁꯣꯔ" ꯍꯥꯏꯅ ꯑꯩꯈꯣꯏꯅ ꯍꯥꯏꯕꯁꯤ ꯏꯁꯣꯔꯅ ꯌꯥꯝꯅ ꯄꯥꯝꯕꯅꯤ꯫ ꯑꯩꯈꯣꯏꯅ ꯃꯔꯨꯞ ꯇꯤꯟꯅꯕ ꯃꯇꯝꯗꯁꯨ, ꯑꯩꯒꯤ ꯏꯁꯥꯒꯤ ꯊꯕꯛ ꯁꯨꯐꯝ ꯃꯇꯝꯗ, ꯑꯩꯒꯤ ꯀꯣꯂꯤꯛꯁꯤꯡꯒ ꯂꯩꯃꯤꯟꯅꯕ ꯃꯇꯝꯗꯁꯨ, ꯑꯩꯈꯣꯏꯅ ꯊꯦꯡꯅꯔꯤꯕ ꯑꯋꯥꯕ ꯅꯨꯡꯉꯥꯏꯕ ꯄꯨꯝꯅꯃꯛ ꯑꯁꯤꯗ "ꯅꯅꯤꯡ ꯑꯣꯏꯕꯤꯌꯨ ꯄ꯭ꯔꯚꯨ ꯏꯁꯣꯔ" ꯍꯥꯏꯅ ꯑꯩꯈꯣꯏꯅ ꯍꯥꯏꯕꯁꯤ ꯌꯥꯝꯅ ꯃꯔꯨ ꯑꯣꯏꯒꯅꯤ꯫ ꯏꯁꯣꯔꯒꯤ ꯑꯅꯤꯡꯕꯁꯦ ꯑꯩꯈꯣꯏꯅ ꯀꯔꯝꯅ ꯈꯪꯒꯅꯤ? ꯑꯩꯈꯣꯏ ꯌꯤꯁꯨ ꯈ꯭ꯔꯤꯁꯇꯅ ꯀꯟꯕꯤꯈ꯭ꯔꯕ, ꯃꯥꯒꯤ ꯏꯅ ꯁꯦꯡꯗꯣꯛꯄꯤꯈ꯭ꯔꯕ, ꯆꯥꯝꯊꯣꯛꯄꯤꯈ꯭ꯔꯕ, ꯏꯁꯣꯔꯅ ꯃꯆꯥ ꯃꯅꯥꯏ ꯑꯣꯏꯅ ꯂꯧꯁꯤꯟꯕꯤꯈ꯭ꯔꯕ, ꯑꯩꯈꯣꯏꯅ ꯏꯁꯣꯔꯒꯤ ꯑꯅꯤꯡꯕꯁꯤ ꯈꯪꯉꯤ꯫ ꯃꯔꯝ ꯑꯗꯨꯅ ꯏꯁꯣꯔꯒꯤ ꯑꯅꯤꯡꯕ ꯈꯪꯅꯅꯕꯒꯤꯗꯃꯛꯇꯗꯤ ꯃꯤꯑꯣꯏꯕ ꯍꯥꯏꯕꯁꯤꯅ ꯌꯤꯁꯨ ꯈ꯭ꯔꯤꯁꯇꯕꯨ ꯊꯥꯖꯗꯨꯅ ꯂꯧꯁꯤꯟꯖꯕ, ꯏꯁꯣꯔꯒꯤ ꯃꯆꯥ ꯑꯣꯏꯕ ꯐꯪꯖꯕꯁꯤ ꯇꯉꯥꯏ ꯐꯗꯕ꯫ ꯑꯗꯣ ꯍꯧꯖꯤꯛ ꯑꯩꯈꯣꯏ ꯈ꯭ꯔꯤꯁꯇꯥꯟ ꯑꯣꯏꯈ꯭ꯔꯕ ꯉꯥꯛꯇꯅꯤ꯫ ꯑꯩꯈꯣꯏꯅꯗꯤ ꯀꯔꯝ ꯍꯥꯏꯅ ꯏꯁꯣꯔꯒꯤ ꯑꯅꯤꯡꯕ ꯈꯪꯒꯅꯤ? ꯑꯩꯈꯣꯏꯅ ꯏꯁꯣꯔꯒꯤ ꯑꯅꯤꯡꯕ ꯈꯪꯅꯅꯕꯒꯤꯗꯃꯛꯇ ꯈ꯭ꯋꯥꯏꯗꯒꯤ ꯃꯔꯨ ꯑꯣꯏꯔꯕ ꯄꯥꯝꯕꯩ ꯑꯗꯨꯗꯤ ꯕꯥꯏꯕꯜ ꯁꯥꯁꯇ꯭ꯔ꯫ ꯕꯥꯏꯕꯜ ꯁꯥꯁꯇ꯭ꯔꯁꯤꯗ ꯌꯥꯎꯔꯤꯕꯁꯦ ꯏꯁꯣꯔꯒꯤ ꯑꯅꯤꯡꯕ ꯉꯥꯛꯇꯅꯤ꯫ ꯏꯁꯣꯔꯅ ꯅꯤꯡꯗꯕ, ꯏꯁꯣꯔꯅ ꯄꯥꯝꯗꯕ, ꯏꯁꯣꯔꯅ ꯑꯩꯈꯣꯏꯗ ꯇꯧꯍꯟꯅꯤꯡꯗꯕ ꯀꯌꯥ ꯑꯃꯁꯨ ꯌꯥꯎꯏ꯫ ꯑꯗꯨꯕꯨ ꯏꯁꯣꯔꯅ ꯑꯩꯈꯣꯏꯗ ꯇꯧꯍꯟꯅꯤꯡꯕ ꯋꯥꯅ ꯄꯤꯛ ꯊꯟꯕ ꯕꯥꯏꯕꯜ ꯁꯥꯁꯇ꯭ꯔꯅꯤ꯫ ꯏꯁꯣꯔꯒꯤ ꯑꯅꯤꯡꯕ ꯈꯪꯅꯅꯕꯒꯤꯗꯃꯛꯇꯗꯤ ꯑꯩꯈꯣꯏ ꯕꯥꯏꯕꯜ ꯁꯥꯁꯇ꯭ꯔꯁꯤ ꯄꯥꯕ ꯇꯥꯕ, ꯅꯩꯅꯕ ꯇꯥꯕ꯫ ꯑꯩꯈꯣꯏꯅ ꯑꯗꯨꯝ ꯄꯥꯗꯨꯅ ꯂꯥꯛꯏ, ꯅꯨꯃꯤꯠ ꯈꯨꯗꯤꯡ ꯑꯩꯈꯣꯏ ꯕꯥꯏꯕꯜ ꯄꯥꯔꯤ꯫ ꯑꯗꯨꯕꯨ ꯄꯦꯟꯗꯦꯃꯤꯛꯀꯤ ꯃꯇꯝꯁꯤꯗ, ꯂꯥꯏꯆꯠꯀꯤ ꯃꯇꯝ ꯑꯁꯤꯗꯗꯤ ꯍꯦꯟꯅ ꯍꯦꯟꯅ ꯑꯩꯈꯣꯏꯅ ꯁꯥꯁꯇ꯭ꯔ ꯄꯥꯕ ꯇꯥꯔꯦ꯫ ꯑꯗꯒꯤ ꯏꯁꯣꯔꯗ ꯅꯛꯁꯤꯟꯖꯕ ꯇꯥꯔꯦ꯫ ꯏꯁꯣꯔꯒꯤ ꯑꯅꯤꯡꯕ ꯈꯪꯅꯅꯕꯒꯤꯗꯃꯛꯇꯗꯤ ꯕꯥꯏꯕꯜ ꯄꯥꯕꯒ ꯂꯣꯏꯅ ꯂꯣꯏꯅꯅ ꯑꯩꯈꯣꯏꯕꯨ ꯂꯣꯏꯅꯕꯤꯔꯤꯕ ꯏꯃꯥꯅꯨꯋꯦꯜ, ꯑꯩꯈꯣꯏꯒꯤ ꯀꯟꯕꯤ ꯃꯄꯨ ꯖꯤꯁꯨ ꯈ꯭ꯔꯤꯁꯇ ꯑꯁꯤꯗ ꯍꯪꯖꯕ ꯇꯥꯔꯦ꯫ ꯏꯁꯣꯔꯒꯤ ꯑꯅꯤꯡꯕ ꯀꯩꯅꯣ? ꯖꯤꯁꯨꯗ ꯍꯪꯖꯧ꯫ ꯏꯁꯣꯔꯒꯤ ꯑꯅꯤꯡꯕ ꯈꯪꯅꯅꯕꯒꯤꯗꯃꯛꯇꯗꯤ ꯇꯥꯏꯕꯪ ꯄꯥꯟꯕꯒꯤ ꯑꯣꯖꯥ ꯒꯨꯔꯨꯁꯤꯡꯗ ꯅꯠꯇꯦ, ꯅꯪꯒꯤ ꯀꯟꯕꯤ ꯃꯄꯨ, ꯅꯪꯕꯨ ꯂꯣꯏꯅꯕꯤꯔꯤꯕ, ꯅꯪꯕꯨ ꯆꯤꯡꯕꯤꯔꯤꯕ, ꯅꯪꯕꯨ ꯃꯤꯀꯨꯞ ꯑꯃꯠꯇ ꯊꯥꯗꯣꯛꯄꯤꯗꯕ ꯖꯤꯁꯨ ꯈ꯭ꯔꯤꯁꯇꯗ ꯍꯪꯖꯧ꯫ ꯃꯥ ꯈꯛꯇꯅꯤ ꯏꯄꯥꯒꯤ ꯑꯅꯤꯡꯕ ꯐꯖꯅ ꯈꯪꯕꯁꯦ꯫ ꯃꯥꯒꯤ ꯄꯨꯟꯁꯤ ꯆꯨꯞꯄꯗꯣ ꯏꯁꯣꯔꯒꯤ ꯑꯅꯤꯡꯕ ꯇꯧꯕꯅ ꯃꯥꯒꯤ ꯃꯣꯇꯣ ꯑꯣꯏꯈꯤꯕꯅꯤ, ꯃꯥꯒꯤ ꯍꯤꯔꯝ ꯑꯣꯏꯈꯤꯕꯅꯤ꯫ ꯃꯥ ꯅꯠꯇꯅ ꯏꯁꯣꯔꯒꯤ ꯑꯅꯤꯡꯕ ꯈꯪꯕ ꯀꯅꯥꯁꯨ ꯂꯩꯇꯦ꯫ ꯏꯁꯣꯔꯒꯤ ꯑꯅꯤꯡꯕ ꯃꯄꯨꯡ ꯐꯥꯅ ꯈꯪꯕꯗꯤ ꯃꯆꯥ ꯏꯕꯨꯡꯉꯣ ꯖꯤꯁꯨ ꯈ꯭ꯔꯤꯁꯇꯅꯤ, ꯑꯩꯈꯣꯏꯒꯤ ꯀꯟꯕꯤ ꯃꯄꯨꯅꯤ꯫ ꯑꯗꯨꯅ ꯑꯩꯈꯣꯏꯅ ꯏꯁꯣꯔꯒꯤ ꯑꯅꯤꯡꯕꯁꯤꯕꯨ ꯀꯔꯤ ꯑꯣꯏꯔꯝꯗꯣꯏꯅꯣ ꯍꯥꯏꯅ ꯈꯪꯗꯕ ꯃꯇꯝꯗ, ꯑꯩꯈꯣꯏꯅ ꯍꯪꯖꯒꯗꯧꯕ ꯑꯃꯠꯇ ꯉꯥꯏꯔꯕꯗꯨ ꯇꯥꯏꯕꯪ ꯄꯥꯟꯕꯒꯤ ꯀꯟꯕꯤ ꯃꯄꯨ ꯖꯤꯁꯨ ꯈ꯭ꯔꯤꯁꯇꯅꯤ꯫ ꯑꯗꯨꯅ ꯑꯩꯈꯣꯏꯅ ꯕꯥꯏꯕꯜ ꯄꯥꯁꯤ, ꯄ꯭ꯔꯥꯔꯊꯅꯥ ꯇꯧꯗꯨꯅ ꯏꯁꯣꯔꯗ ꯍꯪꯖꯁꯤ, ꯖꯤꯁꯨ ꯈ꯭ꯔꯤꯁꯇꯗ ꯏꯁꯣꯔꯒꯤ ꯑꯅꯤꯡꯕ ꯀꯩꯅꯣ ꯍꯥꯏꯅ ꯑꯩꯈꯣꯏꯅ ꯍꯪꯖꯁꯤ꯫ ꯍꯧꯖꯤꯛꯀꯤ ꯃꯇꯝ ꯑꯁꯤꯗ ꯑꯩꯈꯣꯏꯅ ꯀꯔꯝꯕ ꯃꯑꯣꯡꯗ ꯏꯁꯣꯔꯒꯤ ꯑꯅꯤꯡꯕꯁꯤ ꯇꯧꯗꯣꯏꯅꯣ? ꯍꯧꯖꯤꯛꯀꯤ ꯃꯇꯝ ꯑꯁꯤꯗ, ꯄꯦꯟꯗꯦꯃꯤꯛꯀꯤ ꯃꯇꯝ ꯑꯁꯤꯗ, ꯂꯥꯏꯆꯠꯀꯤ ꯃꯇꯝ ꯑꯁꯤꯗ, ꯃꯥꯂꯦꯝ ꯄꯨꯝꯕ ꯄꯨꯛꯅꯤꯡ ꯋꯥꯅꯔꯕ, ꯑꯋꯥ ꯅꯪ ꯇꯥꯔꯕ, ꯑꯁꯤ ꯑꯅꯥꯅ ꯊꯜꯂꯕ ꯃꯇꯝꯁꯤꯗ ꯏꯁꯣꯔꯒꯤ ꯑꯅꯤꯡꯕꯁꯤ ꯀꯔꯤ ꯑꯣꯏꯗꯣꯏꯅꯣ? ꯃꯁꯤ ꯑꯩꯈꯣꯏꯅ ꯈꯟꯊꯃꯤꯟꯅꯕ ꯌꯥꯝꯅ ꯃꯔꯨ ꯑꯣꯏ꯫ ꯍꯧꯖꯤꯛꯀꯤ ꯃꯇꯝ ꯑꯁꯤꯗ, ꯍꯧꯖꯤꯛꯀꯤ ꯄꯨꯡꯐꯝ ꯑꯁꯤꯗ ꯏꯁꯣꯔꯒꯤ ꯑꯅꯤꯡꯕ ꯑꯗꯨꯗꯤ ꯃꯉꯣꯟꯗ ꯍꯦꯟꯅ ꯍꯦꯟꯅ ꯅꯛꯁꯤꯟꯖꯕ ꯑꯁꯤꯅꯤ꯫ ꯏꯁꯣꯔꯅ ꯍꯧꯖꯤꯛꯀꯤ ꯃꯇꯝꯗ ꯈ꯭ꯋꯥꯏꯗꯒꯤ ꯄꯥꯝꯕꯗꯤ ꯃꯉꯣꯟꯗ ꯑꯩꯈꯣꯏꯅ ꯅꯛꯁꯤꯟꯖꯕ ꯑꯗꯨꯅꯤ꯫ ꯅꯛꯁꯤꯟꯖꯔꯤ ꯄ꯭ꯔꯚꯨ ꯏꯁꯣꯔ ꯍꯥꯏꯗꯨꯅ ꯃꯉꯣꯟꯗ ꯃꯤꯀꯨꯞ ꯄꯨꯡꯖꯥ ꯈꯨꯗꯤꯡ ꯅꯛꯁꯤꯟꯖꯕꯁꯤ, ꯃꯗꯨꯒꯤ ꯇꯥꯟꯖꯥ ꯑꯃ ꯏꯁꯣꯔꯅ ꯄꯤꯅꯕꯤꯔꯕꯅꯤ ꯍꯥꯀꯨꯝꯗꯒꯤ ꯍꯧꯗꯨꯅ꯫ ꯑꯗꯨꯅ ꯑꯩꯈꯣꯏꯅ ꯍꯦꯟꯅ ꯍꯦꯟꯅ ꯏꯁꯣꯔꯗ ꯅꯛꯁꯤꯟꯃꯤꯟꯅꯁꯤ꯫ ꯃꯉꯣꯟꯗ ꯅꯛꯁꯤꯟꯖꯕꯒꯤ ꯑꯆꯥ ꯃꯇꯝ ꯄꯤꯅꯕꯤꯔꯦ꯫ ꯑꯩꯈꯣꯏ ꯑꯌꯥꯝꯕꯗꯤ ꯃꯄꯥꯟꯁꯨ ꯊꯣꯛꯄ ꯌꯥꯗ꯭ꯔꯦ꯫ ꯑꯁꯥꯝꯗꯗꯤ ꯁꯔꯀꯥꯔꯒꯤ ꯑꯣꯐꯤꯁꯁꯤꯡꯁꯨ ꯍꯧꯖꯤꯛ ꯑꯃꯐꯥꯎ ꯍꯥꯡꯗ꯭ꯔꯦ, ꯂꯣꯏꯅ ꯊꯤꯡꯉꯦ꯫ ꯁ꯭ꯀꯨꯜꯁꯤꯡꯁꯨ ꯂꯣꯏꯅ ꯊꯤꯡꯉꯦ꯫ ꯏꯁꯣꯔꯒꯤ ꯊꯧꯒꯜꯂꯣꯏ ꯑꯣꯏꯔꯤꯕ ꯑꯩꯈꯣꯏꯁꯨ ꯃꯄꯥꯟꯗ ꯊꯣꯛꯇꯨꯅ ꯊꯧꯒꯜ ꯇꯧꯕ ꯌꯥꯗ꯭ꯔꯦ꯫ ꯃꯇꯝ ꯃꯔꯥꯡ ꯀꯥꯏꯅ ꯄꯤꯅꯕꯤꯔꯦ꯫ ꯏꯁꯥ ꯏꯁꯥꯒꯤ ꯌꯨꯝꯗ ꯀꯥꯗ ꯂꯩꯕ ꯃꯇꯝ ꯑꯁꯤꯗ ꯏꯁꯣꯔꯒꯤ ꯑꯅꯤꯡꯕ ꯇꯧꯁꯤ꯫ ꯃꯣꯕꯥꯏꯜ ꯒꯦꯝ ꯁꯥꯟꯅꯗꯨꯅ, ꯚꯤꯗꯤꯑꯣ ꯃꯑꯣꯡ ꯃꯑꯣꯡꯒꯤ ꯌꯦꯡꯗꯨꯅ, ꯐꯥꯒꯤ ꯖꯨꯒꯥꯏ ꯇꯧꯗꯨꯅ ꯂꯩꯕꯒꯤ ꯃꯍꯨꯠꯇ, ꯇꯣꯉꯥꯟ ꯇꯣꯉꯥꯟꯕ ꯋꯥꯈꯜ ꯈꯟꯕꯒꯤ ꯃꯍꯨꯠꯇ, ꯕꯥꯏꯕꯜ ꯄꯥꯗꯨꯅ, ꯄ꯭ꯔꯥꯔꯊꯅꯥ ꯇꯧꯗꯨꯅ, ꯏꯁꯣꯔꯗ ꯍꯦꯟꯅ ꯍꯦꯟꯅ ꯅꯛꯁꯤꯟꯖꯅꯅꯕ ꯑꯩꯈꯣꯏꯅ ꯊꯧꯔꯥꯡ ꯇꯧꯁꯤ꯫ ꯑꯗꯨꯒ ꯌꯥꯝꯅ ꯃꯔꯨ ꯑꯣꯏꯔꯕ ꯑꯋꯥ ꯑꯅꯪꯒꯤ ꯃꯇꯝꯁꯤꯗ ꯏꯁꯣꯔꯅ ꯅꯤꯡꯕꯤꯔꯤꯕ ꯏꯁꯣꯔꯒꯤ ꯑꯅꯤꯡꯕ ꯑꯃꯗꯤ ꯀꯩꯅꯣ ꯍꯥꯏꯕꯗ ꯃꯇꯦꯡ ꯄꯥꯡꯕꯁꯤ꯫ ꯑꯩꯈꯣꯏꯒꯤ ꯆꯤꯡꯂꯨꯞꯀꯤ ꯏꯆꯤꯜ ꯏꯅꯥꯎꯁꯤꯡꯒꯤ ꯃꯔꯛꯇ ꯄꯦꯟꯗꯥꯃꯤꯛꯁꯤꯅ ꯃꯔꯝ ꯑꯣꯏꯗꯨꯅ ꯊꯕꯛ ꯁꯨꯅꯤꯡꯉꯥꯏ ꯂꯩꯇꯗꯨꯅ, ꯆꯥꯅꯤꯡꯉꯥꯏ ꯊꯛꯅꯤꯡꯉꯥꯏ ꯂꯩꯇꯕ ꯃꯤ ꯌꯥꯎꯔꯤꯕ꯭ꯔꯥ? ꯃꯈꯣꯏꯒꯤ ꯃꯇꯦꯡ ꯑꯩꯈꯣꯏꯅ ꯄꯥꯡꯒꯗꯧꯕ꯫ ꯑꯅꯥ ꯑꯌꯦꯛ ꯇꯧꯕ ꯃꯤ ꯌꯥꯎꯔꯤꯕ꯭ꯔꯥ? ꯃꯈꯣꯏꯒꯤ ꯃꯇꯦꯡ ꯑꯩꯈꯣꯏꯅ ꯄꯥꯡꯒꯗꯧꯕꯅꯤ꯫ ꯃꯗꯨ ꯏꯁꯣꯔꯒꯤ ꯑꯅꯤꯡꯕꯅꯤ꯫ ꯑꯩꯈꯣꯏ ꯃꯤ ꯑꯃꯃꯝ ꯑꯣꯏꯅꯁꯨ ꯃꯤꯒꯤ ꯃꯇꯦꯡ ꯄꯥꯡꯕꯒꯤ ꯑꯆꯥ ꯃꯇꯝꯁꯤ ꯍꯧꯖꯤꯛ ꯏꯁꯣꯔꯅ ꯄꯤꯅꯕꯤꯔꯤ꯫ ꯑꯩ ꯆꯥꯔꯒ ꯂꯣꯏꯔꯦ, ꯑꯩꯒꯤ ꯋꯥꯠꯇ꯭ꯔꯒ ꯂꯣꯏꯔꯦ ꯍꯥꯏꯅ ꯂꯩꯕꯗꯨ ꯏꯁꯣꯔꯒꯤ ꯑꯅꯤꯡꯕ ꯅꯠꯇꯦ꯫ ꯄ꯭ꯔꯚꯨ ꯖꯤꯁꯨꯅ ꯀꯔꯤ ꯍꯥꯏ? "ꯈ꯭ꯋꯥꯏꯗꯒꯤ ꯍꯦꯟꯅ ꯇꯣꯜꯂꯕ ꯃꯈꯣꯏ ꯑꯁꯤꯗ ꯅꯪꯅ ꯇꯧꯕꯤꯈꯤꯕꯗꯣ ꯑꯩꯉꯣꯟꯗ ꯇꯧꯕꯤꯕꯅꯤ" ꯍꯥꯏꯅ ꯄ꯭ꯔꯚꯨꯅ ꯍꯥꯏꯕꯅꯤ꯫ ꯑꯋꯥ ꯑꯅꯪꯒꯤ ꯃꯇꯝꯁꯤꯗ, ꯄꯦꯟꯗꯥꯃꯤꯛꯀꯤ ꯃꯇꯝꯗ ꯏꯁꯣꯔꯅ ꯅꯤꯡꯕꯤꯔꯤꯕ ꯃꯤꯒꯤ ꯃꯇꯦꯡ ꯄꯥꯡꯕꯁꯦ ꯑꯩꯈꯣꯏꯅ ꯇꯧꯗꯕ ꯑꯣꯏꯔꯒꯗꯤ ꯄ꯭ꯔꯚꯨ ꯖꯤꯁꯨꯒꯤ ꯑꯅꯤꯡꯕ ꯁꯣꯏ ꯑꯣꯏꯔꯣꯏ, ꯃꯥ ꯍꯔꯥꯎꯔꯣꯏ, ꯃꯥꯅ ꯑꯩꯈꯣꯏꯗ ꯄꯦꯟꯕꯤꯔꯣꯏ꯫ ꯑꯗꯨꯗꯒꯤ ꯑꯩꯈꯣꯏꯅ ꯇꯧꯒꯗꯕ ꯌꯥꯝꯅ ꯃꯔꯨ ꯑꯣꯏꯕ ꯑꯃꯅ ꯀꯣꯚꯤꯗ-19ꯒꯤ ꯃꯔꯝꯗ ꯑꯦꯋꯦꯔꯅꯦꯁ ꯄꯤꯕ꯫ ꯑꯩꯈꯣꯏ ꯃꯤ ꯑꯃꯃꯝ ꯑꯣꯏꯅꯁꯨ, ꯁꯤꯡꯂꯨꯞ ꯑꯣꯏꯅꯁꯨꯅꯦ ꯑꯩꯅ ꯍꯥꯏꯔꯤꯁꯦ꯫ ꯑꯩꯈꯣꯏꯒꯤ ꯁꯤꯡꯂꯨꯞꯁꯤꯡꯁꯨ ꯍꯥꯟꯅꯗꯤ ꯊꯧꯒꯜ ꯃꯌꯥꯝ ꯇꯧꯔꯝꯃꯤ꯫ ꯆꯍꯤꯒꯤ ꯃꯤꯐꯝ ꯇꯧꯕꯗ ꯅꯨꯃꯤꯠ ꯍꯨꯝꯅꯤꯒ ꯇꯧꯔꯒ ꯄꯩꯁꯥ ꯌꯥꯝ ꯆꯪꯉꯦ꯫ ꯀꯨꯝꯁꯤꯗꯤ ꯅꯣꯡꯃ ꯅꯣꯡꯃ ꯂꯣꯏ ꯇꯧꯅꯈ꯭ꯔꯦ, ꯑꯩꯈꯣꯏ ꯄꯥꯁꯇꯣꯔꯦꯠꯇꯤ ꯇꯧꯗ꯭ꯔꯦ꯫ ꯀꯔꯝ ꯀꯥꯟ ꯇꯧꯗꯣꯏꯅꯣ ꯈꯪꯗꯦ꯫ ꯇꯧ ꯇꯥꯔꯁꯨ ꯅꯣꯡꯃꯗ ꯍꯦꯟ ꯇꯧ ꯌꯥꯅꯤ ꯊꯥꯖꯗꯦ꯫ ꯄꯩꯁꯥ ꯌꯥꯝ ꯆꯪꯗꯦ꯫ ꯃꯤꯁꯨ ꯃꯌꯥꯝ ꯍꯟꯊꯍꯜꯂꯦ, 20 ꯈꯛ ꯇꯧꯁꯤ ꯀꯥꯏꯅ꯫ ꯑꯗꯒꯤ ꯃꯄꯥꯟ ꯆꯠꯊꯣꯛꯇꯅ ꯋꯥꯄꯥꯎ ꯁꯟꯗꯣꯛꯄ, ꯇ꯭ꯔꯦꯛ ꯌꯦꯟꯕ, ꯄꯩꯁꯥ ꯆꯪꯕ ꯊꯕꯛ ꯀꯌꯥ ꯑꯃꯠꯇ ꯆꯪꯍꯟꯗ꯭ꯔꯦ ꯏꯁꯣꯔꯅ ꯂꯥꯏꯆꯠ ꯅꯥꯍꯟꯕꯗ꯫ ꯁꯤꯡꯂꯨꯞꯀꯤ ꯄꯩꯁꯥ ꯈꯣꯔꯣꯁ ꯇꯧꯅꯤꯡꯉꯥꯏ ꯂꯩꯇ꯭ꯔꯦꯕ꯫ ꯃꯁꯤ ꯄꯩꯁꯥ ꯇꯨꯡꯁꯤꯟꯅꯅꯕ ꯃꯇꯝ ꯑꯣꯏꯅ ꯏꯁꯣꯔꯅ ꯄꯤꯕ ꯅꯠꯇꯦ, ꯃꯤꯒꯤ ꯃꯇꯦꯡ ꯄꯥꯡꯅꯅꯕ ꯄꯤꯕꯅꯤ꯫ ꯁꯤꯡꯂꯨꯞꯁꯤꯡꯅ ꯇꯧꯔꯝꯕ ꯊꯧꯒꯜ ꯇꯧꯕ ꯌꯥꯈꯤꯗ꯭ꯔꯕꯁꯤꯡ ꯑꯗꯣ ꯃꯤꯒꯤ ꯃꯇꯦꯡ ꯄꯥꯡꯕꯗ ꯑꯩꯈꯣꯏꯅ ꯇꯧꯒꯗꯧꯕꯅꯤ꯫ ꯄ꯭ꯔꯤꯊꯤꯕꯤꯗ ꯂꯩꯔꯤꯕ ꯁꯤꯡꯂꯨꯞꯁꯤꯡꯅ ꯇꯧꯒꯗꯧꯕꯅꯤ꯫ ꯏꯁꯣꯔ ꯊꯥꯖꯗꯕ ꯁꯤꯈꯁꯤꯡꯅꯁꯨ ꯇꯧꯔꯤ꯫ ꯃꯈꯣꯏꯒꯤ ꯂꯥꯏꯁꯪ ꯑꯗꯣ ꯀꯣꯚꯤꯗ-19ꯒꯤ ꯀꯣꯚꯤꯗ ꯀꯦꯌꯔ ꯁꯦꯟꯇꯔ ꯑꯣꯏꯅ ꯑꯣꯟꯊꯣꯛꯑꯦ꯫ ꯁꯤꯈꯁꯤꯡꯒꯤ ꯂꯥꯏꯁꯪ ꯒꯨꯔꯨꯗ꯭ꯋꯥꯔꯥ ꯃꯌꯥꯝ ꯑꯃ, ꯍꯧꯖꯤꯛ ꯑꯆꯧ ꯑꯆꯧꯕ ꯂꯥꯏꯁꯪ ꯃꯌꯥꯝꯗꯨ ꯀꯣꯚꯤꯗ ꯀꯦꯌꯔ ꯁꯦꯟꯇꯔ ꯑꯣꯏꯅ ꯑꯣꯟꯊꯣꯛꯈ꯭ꯔꯦ꯫ ꯃꯈꯣꯏꯒꯤ ꯒꯨꯔꯨꯗ꯭ꯋꯥꯔꯥꯒꯤ ꯁꯦꯟꯗꯨꯗꯒꯤ ꯈꯣꯔꯣꯁ ꯇꯧꯔꯒ ꯗꯥꯛꯇꯔ ꯃꯌꯥꯝ ꯊꯝꯃꯒ ꯐ꯭ꯔꯤꯗ ꯂꯥꯌꯦꯡꯉꯤ꯫ ꯑꯗꯒꯤ ꯃꯈꯣꯏꯅ ꯍꯣꯝ ꯑꯥꯏꯁꯣꯂꯦꯁꯟ ꯇꯧꯗꯨꯅ ꯂꯩꯕ ꯃꯤꯁꯤꯡꯗ ꯆꯥꯅ ꯊꯛꯅꯕ ꯌꯦꯜꯂꯤ, ꯒ꯭ꯌꯥꯁ ꯂꯩꯔꯒ ꯄꯤꯔꯤ, ꯆꯦꯡ ꯆꯥꯛ ꯄꯤꯔꯤ꯫ ꯑꯩꯈꯣꯏꯒꯤ ꯁꯤꯡꯂꯨꯞꯁꯤꯡꯅ ꯃꯁꯤ ꯇꯧꯐꯝ ꯊꯣꯛꯇꯕ꯭ꯔꯥ? ꯑꯩꯈꯣꯏ ꯄꯩꯁꯥ ꯇꯨꯡꯁꯤꯟꯅꯅꯕ ꯏꯁꯣꯔꯅ ꯑꯆꯥ ꯃꯇꯝ ꯄꯤꯕ ꯅꯠꯇꯦ, ꯁꯦꯟꯗꯤ ꯑꯗꯨꯝ ꯂꯥꯛꯀꯅꯤ꯫ ꯑꯇꯣꯞꯄ ꯄꯥꯁꯇꯣꯔꯦꯠꯇꯗꯤ ꯈꯪꯗꯦ, ꯑꯩꯈꯣꯏꯒꯤ ꯄꯥꯁꯇꯣꯔꯦꯠꯇꯗꯤ ꯄꯦꯟꯗꯥꯃꯤꯛꯀꯤ ꯃꯇꯝꯁꯤ ꯕꯣꯔ ꯌꯥꯝ ꯐꯪꯉꯤ꯫ ꯍꯀꯨꯝꯁꯨ ꯑꯩ ꯌꯥꯝ ꯉꯛꯄꯅꯦ꯫ ꯆꯍꯤ ꯑꯃꯒꯤ 2020ꯒꯤ ꯆꯍꯤ ꯑꯃꯒꯤ ꯑꯩꯈꯣꯏ ꯄꯥꯁꯇꯣꯔꯦꯠꯀꯤ ꯏꯃꯨꯡ ꯃꯅꯨꯡꯒꯤ ꯇꯥꯏꯠꯇꯣ ꯑꯩꯈꯣꯏꯅ ꯍꯤꯁꯥꯞ ꯄꯥꯕ ꯃꯇꯝꯗ ꯍꯧꯈꯤꯕ ꯆꯍꯤꯗꯒꯤ ꯂꯥꯈ 1 ꯍꯦꯟꯅ ꯍꯦꯟꯒꯠꯂꯦ, ꯄꯦꯟꯗꯥꯃꯤꯛꯀꯤ ꯃꯇꯝꯗꯨꯗ꯫ ꯑꯗꯒꯤ ꯍꯟꯗꯛ ꯃꯥꯔꯆ ꯊꯥꯗ ꯃꯤꯁꯟꯒꯤ ꯁꯦꯟ ꯑꯩꯈꯣꯏꯅ ꯄꯤꯈꯠꯈꯤꯕꯗꯣ ꯑꯃꯨꯛ ꯄꯥ ꯌꯦꯡꯉꯦ, ꯍꯧꯈꯤꯕ ꯆꯍꯤꯗꯒꯤ ꯂꯥꯈ 1ꯒꯤ ꯃꯌꯥꯗ ꯍꯦꯜꯂꯤ꯫ ꯑꯗꯩ ꯍꯧꯖꯤꯛꯁꯨ ꯑꯩꯈꯣꯏꯒꯤ ꯄꯥꯁꯇꯣꯔꯦꯠꯇ ꯆꯔꯆꯇ ꯏꯁꯣꯔ ꯈꯨꯔꯨꯝꯕ ꯌꯥꯗ꯭ꯔꯕꯅꯤꯅ ꯏꯁꯥ ꯏꯁꯥꯒꯤ ꯌꯨꯝꯗ ꯑꯣꯏꯅ ꯈꯨꯔꯨꯝꯃꯁꯤ ꯍꯥꯏꯅ ꯏꯁꯥ ꯏꯁꯥꯒꯤ ꯌꯨꯝꯗ ꯈꯨꯔꯨꯝꯃꯦ꯫ ꯏꯁꯥ ꯏꯁꯥꯒꯤ ꯌꯨꯝꯗ ꯏꯁꯣꯔ ꯈꯨꯔꯨꯝꯕꯒꯤ ꯊꯧꯔꯝ ꯄꯥꯡꯊꯣꯛꯑꯦ꯫ ꯑꯗꯨ ꯁꯦꯟꯈꯥꯏ ꯈꯣꯝꯖꯤꯜꯂꯒ ꯁꯤꯡꯂꯨꯞꯀꯤ ꯇ꯭ꯔꯦꯖꯔꯔꯗ ꯄꯤꯁꯟꯁꯤꯀꯣ ꯍꯥꯏꯅ ꯑꯩꯈꯣꯏ ꯍꯥꯏꯅꯕꯅꯦ꯫ ꯑꯗꯣ ꯀꯥꯕꯨꯒꯣꯟ ꯁꯤꯡꯂꯨꯞꯀꯤ ꯇ꯭ꯔꯦꯖꯔꯔꯅ ꯍꯥꯏ, "ꯄꯥꯁꯇꯔ, ꯅꯍꯥꯟꯈꯩ ꯆꯔꯆꯇ ꯃꯌꯥꯝ ꯄꯨꯜꯂꯒ ꯇꯧꯕꯗꯨꯗꯒꯤ ꯍꯧꯖꯤꯛ ꯏꯁꯥ ꯏꯁꯥꯒꯤ ꯌꯨꯝꯗ ꯇꯧꯕꯁꯤꯅ ꯍꯦꯟꯅ ꯁꯦꯟꯈꯥꯏ ꯌꯥꯝꯕ ꯍꯦꯜꯂꯤꯅꯦ" ꯍꯥꯏ꯫ ꯏꯁꯣꯔꯅꯗꯤ ꯕꯣꯔ ꯄꯤꯅꯕꯤꯔꯤ ꯏꯆꯤꯟ ꯏꯅꯥꯎꯁꯤꯡ꯫ ꯍꯥꯏꯔꯤꯕ ꯕꯣꯔꯁꯦ ꯑꯩꯈꯣꯏꯅ ꯑꯆꯨꯝꯕ ꯃꯑꯣꯡꯗ ꯁꯤꯖꯤꯟꯅꯕꯁꯦ ꯑꯩꯈꯣꯏꯒꯤ ꯊꯧꯗꯥꯡꯅꯤ꯫ ꯄꯦꯟꯗꯥꯃꯤꯛꯀꯤ ꯃꯇꯝ ꯑꯁꯤꯗ ꯏꯁꯣꯔꯒꯤ ꯑꯅꯤꯡꯕꯗꯤ ꯃꯤꯒꯤ ꯃꯇꯦꯡ ꯄꯥꯡꯕꯅꯤ, ꯀꯣꯚꯤꯗ-19ꯒꯤ ꯃꯔꯝꯗ ꯑꯦꯋꯦꯌꯔꯅꯦꯁ ꯄꯤꯕꯅꯤ, ꯁꯔꯀꯥꯔꯅ ꯁꯦꯝꯃꯤꯕ ꯒꯥꯏꯗꯂꯥꯏꯟ ꯃꯌꯥꯝ ꯑꯁꯤ ꯉꯥꯛꯅꯅꯕ ꯇꯝꯕꯤꯕ, ꯑꯗꯨꯗꯒꯤ ꯚꯦꯛꯁꯤꯟꯒꯤ ꯃꯔꯝꯗ ꯑꯦꯋꯦꯌꯔꯅꯦꯁ ꯄꯤꯕ, ꯑꯟꯙꯕꯤꯁ꯭ꯋꯥꯁꯅ ꯊꯜꯂꯕ ꯇꯥꯏꯕꯪꯄꯥꯟꯅꯤ꯫ ꯑꯩꯈꯣꯏ ꯈ꯭ꯔꯤꯁꯇꯥꯟꯁꯤꯡꯒꯤ ꯃꯔꯛꯇꯁꯨ ꯍꯧꯖꯤꯛ ꯃꯇꯝꯗ ꯃꯁꯥ ꯅꯨꯡꯉꯥꯏꯇ꯭ꯔꯦ, ꯇꯦꯁ ꯇꯧꯁꯤꯅꯦ ꯍꯥꯏꯔꯒ, "ꯑꯁ, ꯇꯦꯁ ꯇꯧꯔꯗꯤ ꯄꯣꯖꯤꯇꯤꯚ ꯑꯣꯏꯔꯦ ꯍꯥꯏꯔꯅꯤ, ꯄꯨ ꯆꯠꯈ꯭ꯔꯅꯤ, ꯇꯧ ꯌꯥꯄꯣꯟꯇꯦ"꯫ ꯑꯗꯨꯒꯨꯝꯕ ꯃꯤ ꯃꯌꯥꯝ ꯃꯩꯇꯩ ꯈꯨꯜꯂꯛꯇ ꯄꯤꯛ ꯊꯟ ꯂꯩ, 90%꯫ ꯑꯗꯨꯗꯒꯤ ꯚꯦꯛꯁꯤꯟ ꯀꯥꯞꯄꯁꯤ, ꯁꯔꯀꯥꯔꯅ ꯚꯦꯛꯁꯤꯟ ꯐ꯭ꯔꯤꯗ ꯀꯥꯞꯄꯤꯉꯩꯁꯤꯗ ꯀꯥꯞꯍꯧꯔꯁꯤ ꯍꯥꯏꯔꯒ, ꯑꯁ, ꯚꯦꯛꯁꯤꯟ ꯀꯥꯞ ꯌꯥꯕ, ꯚꯦꯛꯁꯤꯟ ꯀꯥꯞꯄ ꯃꯤ ꯉꯥꯛꯇꯅꯤ ꯁꯤꯅꯔꯤꯁꯦ꯫ ꯑꯗ ꯑꯩꯈꯣꯏ ꯄꯥꯁꯇꯣꯔꯦꯠꯇ ꯑꯩꯅ ꯀꯟꯅ ꯀꯦꯝꯄꯦꯟ ꯇꯧꯋꯤ, ꯚꯦꯛꯁꯤꯟ ꯀꯥꯞꯁꯤ, ꯀꯥꯞꯁꯤ ꯍꯥꯏꯅ꯫ ꯃꯤ ꯇꯔꯨꯛ ꯇꯔꯦꯠ ꯈꯛꯇ ꯀꯥꯞꯄꯤ ꯍꯧꯖꯤꯛ ꯐꯥꯎ꯫ ꯀꯥꯞꯅꯤꯡꯗꯦ꯫ ꯚꯦꯛꯁꯤꯟ ꯀꯥꯞꯄ ꯅꯥꯅꯤ, ꯁꯤꯅꯤ ꯍꯥꯏ꯫ ꯑꯗꯩ ꯀꯤꯍꯟ ꯈꯪꯍꯟꯕ ꯇꯣꯛꯉꯥꯁꯨ ꯃꯌꯥꯝ ꯁꯟꯗꯣꯛꯏꯗꯅ, ꯚꯦꯛꯁꯤꯟ ꯀꯥꯞꯄꯗꯤ ꯖꯣꯝꯕꯤ ꯑꯣꯟꯗꯣꯔꯕꯅꯤ ꯍꯥꯏꯕꯅꯦ, ꯁꯦꯞꯇꯦꯝꯕꯔꯗꯩ ꯂꯣꯏ ꯁꯤꯗꯣꯔꯝꯃꯤ ꯀ ꯍꯥꯏ꯫ ꯑꯁꯤꯒꯨꯝꯕ ꯃꯇꯝꯁꯤꯗ, ꯑꯁꯤꯒꯨꯝꯕ ꯑꯔꯥꯟꯕ ꯇꯝꯕꯤꯕ, ꯇꯣꯛꯉꯥ ꯁꯟꯗꯣꯛꯄ ꯃꯇꯝ ꯑꯁꯤꯗ, ꯑꯩꯈꯣꯏꯒꯤ ꯏꯐꯝꯗ ꯏꯁꯣꯔꯅ ꯄꯥꯝꯕꯗꯨꯗꯤ, ꯏꯁꯣꯔꯒꯤ ꯑꯅꯤꯡꯕꯗꯨꯗꯤ ꯑꯦꯋꯦꯌꯔꯅꯦꯁ ꯄꯤꯕꯁꯤꯅꯤ, ꯃꯈꯣꯏꯕꯨ ꯂꯝꯖꯤꯡꯕꯤꯕ ꯑꯁꯤꯅꯤ꯫ ꯉꯁꯤꯒꯤ ꯅꯨꯃꯤꯠ ꯑꯁꯤꯗ ꯑꯩꯈꯣꯏꯅ "ꯅꯅꯤꯡ ꯑꯣꯏꯕꯤꯌꯨ ꯄ꯭ꯔꯚꯨ ꯏꯁꯣꯔ, ꯑꯩꯗꯤ ꯂꯩꯇꯥꯅꯤ" ꯍꯥꯏꯅ ꯏꯁꯣꯔꯒꯤ ꯃꯐꯝꯗ ꯆꯪꯖꯁꯤ꯫ "ꯅꯅꯤꯡ ꯑꯣꯏꯕꯤꯌꯨ ꯄ꯭ꯔꯚꯨ ꯏꯁꯣꯔ, ꯑꯩꯗꯤ ꯂꯩꯇꯥꯅꯤ, ꯃꯄꯨ ꯅꯪꯅꯤ, ꯅꯍꯥꯛꯀꯤ ꯑꯄꯥꯝꯕ ꯁꯦꯝꯕꯤꯌꯨ, ꯑꯩ ꯆꯪꯖꯗꯨꯅ ꯉꯥꯏꯔꯤꯉꯩꯗ" ꯍꯥꯏꯅ꯫ ꯏꯁꯩꯁꯤꯕꯨ ꯏꯔꯝꯕ ꯄꯣꯂꯥꯔꯗꯅ ꯕꯦꯁ ꯇꯧꯈꯤꯕ ꯕꯥꯏꯕꯜꯒꯤ ꯚꯔꯁꯇꯨ ꯑꯩꯈꯣꯏꯅ ꯌꯦꯡꯉꯗꯤ, ꯏꯁꯣꯔꯅ ꯏꯁꯔꯥꯌꯦꯜꯒꯤ ꯃꯆꯥꯁꯤꯡꯗ ꯂꯝ ꯌꯥꯝ ꯍꯦꯟꯕ ꯃꯥꯒꯤ ꯑꯅꯤꯡꯕ ꯑꯄꯥꯝꯕꯒꯤ ꯃꯥꯌꯣꯛꯇ ꯂꯩꯔꯛꯄ ꯃꯇꯝꯗꯨꯗ, "ꯑꯩꯗꯤ ꯆꯐꯨ ꯁꯥꯕꯅꯤ, ꯅꯣꯏꯗꯤ ꯂꯩꯇꯥꯅꯤ, ꯂꯩꯇꯥꯟ ꯁꯤꯖꯤꯟꯅꯔꯒ ꯑꯩꯅ ꯆꯐꯨ ꯁꯥꯗꯣꯏꯅꯤ꯫ ꯑꯗꯨꯅ ꯆꯐꯨ ꯁꯥꯔꯤꯕ ꯑꯩꯒꯤ ꯑꯄꯥꯝꯕꯅꯤ, ꯐꯖꯅ ꯁꯥꯒꯦꯁꯨ ꯑꯩꯒꯤ ꯑꯅꯤꯡꯕꯅꯤ, ꯊꯤꯅ ꯁꯥꯒꯦꯁꯨ ꯑꯩꯒꯤ ꯑꯅꯤꯡꯕꯅꯤ, ꯑꯄꯥꯝꯕ ꯁꯥꯗꯣꯏꯅꯤ꯫ ꯑꯗꯨꯅ ꯅꯣꯏꯅ ꯐꯠꯇꯕꯅꯤꯅ ꯅꯣꯏꯒꯤ ꯅꯊꯛꯇ ꯂꯥꯏꯆꯠ ꯂꯥꯛꯍꯟꯗꯨꯅ, ꯑꯋꯥ ꯑꯅꯪ ꯇꯥꯍꯟꯗꯨꯅ, ꯅꯈꯣꯏꯕꯨ ꯋꯥꯍꯟꯒꯦ ꯍꯥꯏꯁꯨ ꯑꯩꯒꯤ ꯑꯅꯤꯡꯕꯅꯤ, ꯃꯔꯝꯗꯤ ꯅꯣꯏꯗꯤ ꯂꯩꯇꯥꯅꯤ, ꯑꯩꯗꯤ ꯆꯐꯨ ꯁꯥꯕꯅꯤ, ꯑꯩꯅ ꯑꯄꯥꯝꯕ ꯑꯃ ꯁꯥꯗꯣꯏꯅꯤ ꯍꯥꯏ ꯏꯁꯣꯔꯅ꯫ ꯑꯗꯩ ꯑꯩꯅ ꯄꯥꯝꯃꯒꯗꯤ ꯅꯈꯣꯏ ꯏꯅꯥꯛ ꯈꯨꯜꯍꯟꯒꯅꯤ, ꯌꯥꯏꯐ ꯅꯨꯡꯉꯥꯏꯍꯟꯒꯅꯤ, ꯕꯣꯔ ꯃꯌꯥꯝ ꯐꯪꯍꯟꯒꯅꯤ, ꯑꯗꯨꯁꯨ ꯑꯩꯒꯤ ꯑꯅꯤꯡꯕꯅꯤ, ꯅꯣꯏ ꯑꯅꯤꯡꯕ ꯑꯃꯐꯥꯎ ꯌꯥꯎꯗꯦ꯫ ꯃꯔꯝꯗꯤ ꯑꯩꯅ ꯆꯐꯨ ꯁꯥꯕꯅꯤ, ꯅꯣꯏꯅ ꯂꯩꯇꯥꯅꯤ, ꯑꯩ ꯑꯄꯥꯝꯕ ꯑꯃ ꯁꯥꯗꯣꯏꯅꯤ꯫ ꯑꯗꯨꯅ ꯏꯁꯣꯔꯒꯤ ꯑꯅꯤꯡꯕ ꯃꯇꯨꯡ ꯏꯟꯅ ꯑꯩꯈꯣꯏ ꯂꯩꯕꯁꯤꯗ, ꯑꯩꯈꯣꯏꯒꯤ ꯄꯨꯟꯁꯤ ꯑꯁꯤꯗ ꯏꯁꯣꯔꯅ ꯑꯅꯤꯡꯕ ꯇꯧꯕꯤꯕꯗ ꯑꯩꯈꯣꯏ ꯌꯥꯖꯁꯤ꯫ ꯇꯝꯕ ꯉꯝꯗꯦ꯫ ꯀꯣꯚꯤꯗ-19ꯅꯁꯨ ꯑꯩꯈꯣꯏ ꯅꯥꯕ ꯌꯥꯏ, ꯄꯣꯖꯤꯇꯤꯚ ꯑꯣꯏꯕ ꯌꯥꯏ, ꯁꯤꯈꯤꯕꯁꯨ ꯌꯥꯏ꯫ ꯑꯗꯨꯒꯤ ꯃꯇꯝꯗꯨꯗꯁꯨ ꯅꯅꯤꯡ ꯑꯣꯏꯕꯤꯌꯨ ꯄ꯭ꯔꯚꯨ ꯏꯁꯣꯔ, ꯅꯪꯒꯤ ꯆꯐꯨ ꯁꯥꯕꯅꯤ, ꯅꯪꯒꯤ ꯑꯄꯥꯝꯕ ꯃꯇꯨꯡ ꯏꯟꯅ ꯁꯥꯕꯤꯔꯣ, ꯑꯩ ꯌꯥꯔꯦ꯫ ꯀꯔꯤꯝ ꯀꯥꯏꯗꯦ꯫ ꯑꯩꯒꯤ ꯄꯨꯟꯁꯤ ꯑꯁꯤꯗ ꯅꯪꯒꯤ ꯑꯄꯥꯝꯕ ꯇꯧꯕꯤꯌꯨ, ꯑꯩꯒꯤ ꯏꯃꯨꯡ ꯃꯅꯨꯡꯗ ꯅꯪꯒꯤ ꯑꯄꯥꯝꯕ ꯇꯧꯕꯤꯌꯨ, ꯑꯩꯒꯤ ꯁꯤꯡꯂꯨꯞꯇ ꯅꯪꯒꯤ ꯑꯄꯥꯝꯕ ꯇꯧꯕꯤꯌꯨ, ꯅꯅꯤꯡ ꯑꯣꯏꯕꯤꯌꯨ ꯄ꯭ꯔꯚꯨ ꯏꯁꯣꯔ꯫ ꯑꯩꯗꯤ ꯂꯩꯇꯥꯅꯤ, ꯃꯄꯨ ꯅꯪꯅꯤ꯫ ꯏꯁꯣꯔꯅ ꯑꯩꯈꯣꯏ ꯃꯌꯥꯝꯒꯤꯗꯃꯛꯇ ꯕꯣꯔ ꯄꯤꯅꯕꯤꯕ ꯑꯣꯏꯁꯅꯨ꯫ ꯑꯥꯃꯦꯟ꯫ ꯑꯥꯃꯦꯟ꯫ ꯌꯥꯝꯅ ꯅꯨꯡꯉꯥꯏꯖꯔꯦ ꯑꯩꯈꯣꯏꯒꯤ ꯀꯥꯕꯨꯒꯣꯟꯁꯀꯤ ꯄꯥꯁꯇꯣꯔ ꯑꯣꯖꯥ ꯕꯤꯅꯣꯏꯅ ꯅꯅꯤꯡ ꯑꯣꯏꯕꯤꯌꯨ ꯄ꯭ꯔꯚꯨ ꯏꯁꯣꯔ ꯍꯥꯏꯕꯒꯤ ꯍꯤꯔꯝꯗ ꯌꯥꯝꯅ ꯐꯖꯕ ꯁꯥꯔꯃꯣꯟ ꯑꯩꯈꯣꯏ ꯈꯨꯗꯤꯡꯃꯛꯀꯤ ꯃꯐꯝꯗ ꯄꯤꯅꯕꯤꯔꯦ꯫ ꯑꯍꯥꯟꯕꯃꯛꯇꯗ ꯏꯁꯣꯔꯕꯨ, ꯑꯗꯨꯒ ꯑꯅꯤꯁꯨꯕꯗ ꯑꯩꯈꯣꯏꯒꯤ ꯄꯥꯁꯇꯔꯕꯨꯁꯨ ꯉꯝꯈꯩ ꯂꯩꯇꯅ ꯊꯥꯒꯠꯆꯔꯤ꯫ ꯍꯧꯖꯤꯛꯇꯤ ꯏꯁꯣꯔꯒꯤ ꯊꯥꯒꯠ ꯏꯁꯩ ꯁꯛꯄꯤꯅꯅꯕ ꯃꯄꯨꯏꯒꯤ ꯃꯐꯝꯗ ꯃꯇꯝ ꯍꯥꯡꯗꯣꯛꯆꯔꯤ꯫ ꯅꯅꯤꯡ ꯑꯣꯏꯕꯤꯌꯨ ꯄ꯭ꯔꯚꯨ ꯏꯁꯣꯔ, ꯑꯩꯒꯤ ꯂꯩꯇꯥꯅꯤ, ꯃꯄꯨ ꯅꯪꯅꯤ꯫ ꯅꯍꯥꯛꯀꯤ ꯁꯦꯝꯕꯤꯌꯨ, ꯑꯩ ꯆꯪꯖꯗꯨꯅ ꯉꯥꯏꯔꯤꯉꯩꯗ꯫ ꯅꯅꯤꯡ ꯑꯣꯏꯕꯤꯌꯨ ꯄ꯭ꯔꯚꯨ ꯏꯁꯣꯔ, ꯂꯧꯕꯤꯌꯨ ꯑꯩꯕꯨ ꯄ꯭ꯔꯚꯨ ꯉꯁꯤ꯫ ꯎꯟꯕꯨ ꯍꯦꯟꯅ ꯉꯧꯍꯟꯕꯤꯌꯨꯕ, ꯏꯕꯨꯡꯉꯣꯒꯤ ꯃꯥꯡꯗ ꯅꯣꯟ ꯂꯥꯎꯖꯔꯤ꯫ ꯅꯅꯤꯡ ꯑꯣꯏꯕꯤꯌꯨ ꯄ꯭ꯔꯚꯨ ꯏꯁꯣꯔ, ꯊꯋꯥꯏ ꯋꯥꯅ ꯂꯩ ꯄꯥꯡꯕꯤꯌꯨꯕ, ꯄꯥꯡꯒꯜ ꯄꯨꯝꯅꯃꯛ ꯅꯍꯥꯛꯀꯤꯅꯤ꯫ ꯑꯣ ꯄ꯭ꯔꯚꯨ, ꯑꯩꯕꯨ ꯐꯪꯍꯜꯂꯨꯕ꯫ ꯅꯅꯤꯡ ꯑꯣꯏꯕꯤꯌꯨ ꯄ꯭ꯔꯚꯨ ꯏꯁꯣꯔ, ꯑꯩꯒꯤ ꯊꯃꯣꯏꯗ ꯈ꯭ꯔꯤꯁꯇ ꯍꯤꯡꯕ, ꯃꯤ ꯄꯨꯝꯅꯃꯛꯇ ꯎꯗ꯭ꯔꯤ ꯐꯥꯎꯕ꯫ ꯑꯃꯦꯟ, ꯍꯜꯂꯦꯂꯨꯌꯥ꯫ ꯊꯋꯥꯏ ꯁꯦꯡꯕꯅ ꯈꯜꯍꯜꯂꯨꯕ꯫ ꯑꯃꯦꯟ, ꯍꯜꯂꯦꯂꯨꯌꯥ꯫ ꯅꯅꯤꯡ ꯑꯣꯏꯕꯤꯌꯨ ꯄ꯭ꯔꯚꯨ ꯏꯁꯣꯔ, ꯑꯩꯗꯤ ꯂꯩꯇꯅꯤ ꯃꯄꯨ ꯅꯪꯅꯤ꯫ ꯅꯍꯥꯛꯀꯤ ꯑꯄꯥꯝꯕ ꯁꯦꯝꯕꯤꯌꯨ, ꯑꯩ ꯆꯪꯖꯗꯨꯅ ꯉꯥꯏꯔꯤꯉꯩꯗ꯫ ꯏꯁꯣꯔꯅ ꯕꯣꯔ ꯄꯤꯕꯤꯕ ꯑꯣꯏꯁꯅꯨ꯫ ꯑꯃꯦꯟ꯫ ꯌꯥꯝꯅ ꯍꯔꯥꯎ ꯐꯣꯡꯗꯣꯛꯆꯔꯤ꯫